ꯃꯌꯥꯝ ꯍꯧꯖꯤꯛ ꯑꯌꯨꯛꯀꯤ ꯕ꯭ꯔꯦꯛꯐꯥꯁ ꯆꯥꯕ ꯈꯣꯠꯄ ꯂꯣꯏꯔꯦ꯫ ꯉꯁꯤꯗꯤ ꯇꯃꯥꯏ ꯇꯟꯍꯧꯔ ꯆꯥꯏ꯫ ꯆꯥ ꯍꯥꯎꯅ ꯇꯧꯔꯒ ꯊꯛꯑꯒ꯫ ꯑꯗꯩ ꯍꯧꯖꯤꯛꯁꯦ ꯐꯤ ꯇꯨꯔꯝꯕꯗꯒꯤ ꯍꯧꯒꯠꯂꯒ ꯑꯩꯈꯣꯏꯒꯤ ꯗꯥꯒꯤ ꯒꯥꯔꯤꯗꯣ ꯀꯩꯅꯣ ꯇꯧꯔꯦꯕ, ꯒꯥꯔꯤꯗꯣ ꯀꯨꯏꯔꯦꯕꯀꯣ ꯁꯦꯡꯗꯣꯛꯄꯤꯗꯕ꯫ ꯑꯗꯨꯒꯤ ꯑꯩꯈꯣꯏꯒꯤ ꯂꯝꯕꯤꯁꯤꯗꯤ ꯌꯥꯝ ꯐꯠꯇꯕꯅꯤꯅ, ꯐꯗꯤ ꯄꯥꯏꯔꯧꯅꯦ꯫ ꯑꯩꯈꯣꯏ ꯂꯝꯕꯤꯁꯤꯗꯤ ꯌꯥꯝ ꯐꯠꯇꯕꯅꯤꯅꯅꯦ, ꯒꯥꯔꯤꯁꯦ ꯌꯥꯡ ꯌꯥꯡꯅ ꯂꯩꯈꯣꯝ ꯇꯣꯜꯂꯦꯕꯀꯣ꯫ ꯋꯥꯛꯁꯣꯞꯇ ꯆꯪꯉ ꯆꯪꯉꯒ ꯀꯌꯥꯔꯛꯅꯣ ꯒꯥꯔꯤꯁꯦ ꯆꯥꯝꯃꯤꯕ꯫ ꯑꯗꯣ ꯂꯝꯕꯤꯁꯤꯅꯗꯤ ꯐꯠꯇꯕꯅꯤꯅ, ꯑꯗꯣ ꯌꯥꯝꯅ ꯃꯣꯠꯂꯦ, ꯑꯃꯨꯛꯀ ꯑꯃꯨꯛ ꯀꯩꯗꯧꯕ ꯅꯨꯡꯉꯥꯏꯇꯦ ꯎꯕꯗ ꯒꯥꯔꯤꯁꯦ꯫ ꯁꯦꯡꯗꯣꯛꯎꯁꯦꯅ ꯉꯁꯤꯗꯤ ꯅꯣꯡꯃꯥꯏꯖꯤꯡꯅꯦꯕꯀꯣ꯫ ꯑꯗꯨꯒꯤ ꯁꯦꯡꯗꯣꯛꯎꯁꯦꯅ ꯑꯩꯈꯣꯏꯅꯤ ꯆꯠꯂꯤꯅꯦ꯫ ꯑꯩꯅ ꯃꯊꯣꯟꯗ ꯆꯠꯂꯣ ꯁꯦꯡꯉꯨꯆꯣ ꯍꯥꯏꯕꯨꯅꯦ, ꯑꯩꯁꯦ ꯄꯨꯖꯅꯤꯡꯕꯁꯤꯅ ꯃꯥꯅ꯫ ꯒꯥꯔꯤꯗꯤ ꯌꯨꯝꯗꯒ ꯄꯨꯁꯤꯜꯂꯛꯄ ꯌꯥꯗꯕꯅꯤꯅ ꯌꯨꯝꯗ ꯊꯝꯗꯦ, ꯑꯩꯈꯣꯏ ꯏꯆꯦ ꯍꯣꯏ ꯌꯨꯝꯗ ꯊꯝꯃꯦꯕꯀꯣ꯫ ꯑꯩꯒꯤ ꯌꯥꯏꯉꯪꯂꯥ ꯌꯦꯡꯉꯨ, ꯐꯖꯗ꯭ꯔꯥ? ꯋꯥꯡꯗ꯭ꯔꯥ ꯌꯦꯡꯉꯨ, ꯁꯨꯝ ꯁꯨꯝ ꯋꯥꯡꯕꯅꯤ꯫ ꯑꯗꯨꯅꯤꯗ꯫ ꯍꯥ? ꯀꯩꯗꯧꯕ? ꯑꯩꯈꯣꯏꯒꯤ? ꯑꯋꯣꯟꯕꯒꯤꯔꯅꯦ? ꯑꯌꯥ, ꯀꯩ ꯋꯥꯅꯣ ꯍꯥꯏꯁꯤꯕꯣ? ꯑꯁ, ꯑꯩꯈꯣꯏ ꯄꯨꯈ꯭ꯔꯤ ꯍꯣꯔꯗꯤ ꯂꯣꯏꯔꯦ ꯑꯗꯨꯑꯣꯏꯗꯤ ꯑꯗꯨꯝ꯫ ꯍꯣꯗꯣꯔꯦ ꯍꯥꯏꯔꯣ? ꯑꯣ, ꯑꯩꯈꯣꯏ ꯃꯊꯪ ꯆꯍꯤ ꯊꯣꯛꯎ ꯍꯥꯏꯕ ꯂꯩꯔꯦꯗ꯫ ꯑꯗꯣ ꯀꯥꯔꯣꯟ ꯌꯥꯝ ꯍꯦꯛꯏ ꯉꯁꯤꯁꯦꯀꯣ꯫ ꯀꯥꯔꯣꯟꯁꯦ ꯑꯩꯈꯣꯏ ꯏꯆꯦ ꯍꯣꯏꯒꯤ ꯑꯩꯅ ꯆꯥꯕ ꯄꯨꯕꯤꯔꯛꯏꯕ, ꯑꯩꯈꯣꯏꯅ ꯒꯥꯔꯤ ꯊꯝꯕ ꯏꯆꯦꯗꯣ, ꯃꯣꯏꯒꯤ ꯏꯃꯨꯡꯗꯣ ꯌꯥꯝ ꯐꯩꯌꯦꯕꯀꯣ꯫ ꯑꯩꯈꯣꯏ ꯒꯥꯔꯤꯁꯦ ꯃꯣꯏ ꯃꯥꯡꯒꯣꯟꯗ ꯑꯗꯨꯝ ꯊꯝꯃꯤꯅꯦ, ꯀꯩꯅꯣ ꯇꯧꯔꯤꯅꯦꯕꯀꯣ꯫ ꯑꯗꯣ ꯍꯥꯏꯗꯤ ꯂꯩꯈꯣꯝ ꯅꯨꯡꯈꯣꯝ ꯇꯣꯠꯇꯅ ꯒꯥꯔꯤꯗꯣ ꯏꯟꯁꯤꯜꯂꯤꯅꯦ ꯃꯣꯏ ꯃꯥꯡꯒꯣꯟꯗꯨꯗ, ꯈꯪꯉꯕ꯭ꯔꯥ? ꯃꯣꯏꯒꯤꯁꯨ ꯒꯥꯔꯤ ꯑꯅꯤ, ꯑꯩꯈꯣꯏ ꯒꯥꯔꯤꯗꯨꯃꯒ ꯃꯤ ꯃꯥꯡꯒꯣꯟꯗꯨꯒ ꯆꯤꯜꯂꯦꯕꯀꯣ ꯌꯥꯝ꯫ ꯑꯗꯨꯁꯨ ꯃꯣꯏꯅ ꯊꯝꯃꯨ ꯊꯝꯃꯨ, ꯅꯣꯏꯒꯤ ꯊꯝꯐꯝ ꯂꯩꯇꯕꯅꯤꯅ ꯍꯥꯏꯅ ꯄꯨꯁꯟꯕꯗꯣ ꯌꯥꯗꯕꯅꯤꯅ ꯍꯥꯏꯅꯀꯣ, ꯌꯥꯝ ꯍꯔꯥꯎ ꯍꯔꯥꯎꯅ, ꯌꯥꯝ ꯅꯨꯡꯁꯤꯀꯣ꯫ ꯃꯣꯏ ꯏꯆꯦꯒ ꯇꯥꯗꯣꯗꯣ ꯌꯥꯝ ꯊꯤꯅ ꯅꯨꯡꯁꯤ ꯍꯥꯏꯁꯤꯅꯦ꯫ ꯑꯗꯨꯗꯨꯅ ꯃꯣꯏꯗ ꯊꯝꯃꯦ꯫ ꯑꯗꯨꯒꯤꯁꯨ ꯒꯥꯔꯤꯁꯦ ꯈꯔ ꯍꯥꯏꯗꯤ ꯊꯝꯐꯝ ꯑꯃ ꯂꯩꯕꯒꯤ ꯅꯨꯡꯉꯥꯏꯔꯤꯅꯦꯕꯀꯣ꯫ ꯑꯗ ꯌꯨꯝ ꯑꯃꯃꯝ ꯂꯩꯌꯦꯕꯀꯣ, ꯊꯝꯍꯟꯅꯤꯡꯗꯕ, ꯒꯥꯔꯤꯁꯦ ꯑꯝꯇ ꯊꯝꯖꯒꯦ ꯍꯥꯏꯅ ꯍꯥꯏꯕꯁꯦ ꯊꯝꯍꯟꯅꯤꯡꯗꯕ ꯂꯩꯌꯦꯕꯀꯣ꯫ ꯑꯗꯣ ꯑꯩꯈꯣꯏꯁꯨ ꯃꯤꯉꯣꯟꯗ ꯒꯥꯔꯤ ꯊꯝꯒꯦ ꯀꯥꯏꯁꯦ ꯎꯄꯥꯏ ꯂꯩꯇꯗꯅ ꯍꯥꯏꯔꯤꯅꯤꯀꯣ꯫ ꯂꯝꯕꯤꯗꯣ ꯆꯪꯕ ꯌꯥꯗꯕ, ꯑꯩꯈꯣꯏꯁꯨ ꯑꯩꯈꯣꯏꯒꯤ ꯄꯣꯠꯇꯨ ꯃꯤꯒꯤ ꯌꯨꯝꯗ ꯊꯝꯕ ꯍꯥꯏ ꯊꯝꯅꯤꯡꯕ꯭ꯔꯅꯦ? ꯊꯝꯅꯤꯡꯗꯦꯀꯣ꯫ ꯏꯁꯥꯒꯤ ꯏꯅꯥꯛꯇ ꯑꯩꯒꯤ ꯌꯨꯝꯗꯨꯗ ꯑꯩꯒꯤ ꯃꯤꯠ ꯃꯥꯡꯗ ꯂꯩꯕ ꯍꯥꯏꯕꯁꯤꯅ ꯍꯦꯟꯅ ꯅꯨꯡꯉꯥꯏꯖꯔꯤꯅꯦꯕ꯫ ꯎꯄꯥꯏꯗꯣ ꯂꯩꯇꯕꯒꯤꯅꯤ꯫ ꯑꯗꯣ ꯒꯥꯔꯤꯗꯣ ꯍꯧꯖꯤꯛ ꯆꯥꯝꯕ ꯆꯠꯂꯦ ꯑꯩꯈꯣꯏ ꯑꯅꯤ꯫ ꯑꯗ ꯀꯥꯔꯣꯟꯁꯦ ꯑꯩꯈꯣꯏ ꯏꯆꯦ ꯍꯣꯏ ꯄꯤꯖꯔꯝꯒꯦ ꯇꯧꯔꯤꯅꯦꯕ꯫ ꯑꯗꯒꯤ ꯀꯤꯂꯣ ꯑꯃꯈꯛꯅ ꯌꯣꯟꯕꯒꯤ ꯊꯅꯝꯃꯦ꯫ ꯑꯗꯨꯒ ꯃꯌꯥꯝ ꯑꯃꯁꯨ ꯂꯦꯝꯃꯤꯀꯣ꯫ ꯑꯗꯨꯒꯤ ꯂꯦꯝꯕꯗꯨꯅ ꯑꯃꯨꯛ ꯑꯩꯈꯣꯏꯅ ꯆꯥꯔꯅꯤ꯫ ꯏꯆꯦꯒ ꯑꯩꯈꯣꯏꯒ ꯆꯥꯃꯤꯟꯅꯔꯅꯤ ꯈꯔ ꯈꯔ꯫ ꯑꯗꯨꯅꯤꯗ ꯃꯌꯥꯝ꯫ ꯑꯩꯈꯣꯏ ꯗꯥꯗ ꯆꯠꯈ꯭ꯔꯦ꯫ ꯁꯤꯒꯤ ꯌꯨꯝꯒꯁꯦ ꯎꯔꯕ ꯃꯌꯥꯝꯗꯨꯁꯦ ꯌꯨꯝꯁꯦ ꯆꯠꯈ꯭ꯔꯦꯕꯀꯣ꯫ ꯊꯥꯗꯣꯛꯑꯒ ꯆꯠꯈ꯭ꯔꯦ꯫ ꯃꯣꯏ ꯑꯩꯈꯣꯏ ꯇꯥꯅꯤꯡꯉꯌꯥꯗ ꯌꯨꯝ ꯁꯥꯈ꯭ꯔꯦꯕꯀꯣ꯫ ꯑꯗꯨꯗꯨꯒꯤ ꯁꯦꯒꯁꯦ ꯂꯣꯏꯅ ꯐꯣꯞꯁꯦ ꯁꯦꯒꯥꯏ ꯈꯣꯠꯀꯥꯏꯅ ꯇꯧꯔꯦ꯫ ꯅꯤꯡꯈꯥꯏꯔꯦ ꯂꯩꯔꯥꯏ꯫ ꯑꯩꯈꯣꯏꯒꯤꯁꯨ ꯄꯨꯈ꯭ꯔꯤ ꯍꯣꯗꯣꯔꯦ꯫ ꯄꯨꯈ꯭ꯔꯤꯗꯣ ꯅꯤꯡꯈꯥꯏꯅ ꯄꯨꯈ꯭ꯔꯤ ꯍꯣꯗꯣꯔꯦ꯫ ꯅꯪ ꯁꯦꯝꯄꯨ ꯑꯃꯈꯛꯇꯪ ꯑꯣꯛꯀꯗ꯭ꯔꯣ? ꯁꯦꯝꯄꯨ ꯑꯃꯈꯛꯇꯪ ꯄꯥꯏꯔꯤꯗꯣ? ꯃꯣꯕꯥꯏꯜ ꯌꯦꯡꯕꯗ ꯄꯨꯊꯔꯦꯅꯦ ꯃꯈꯣꯡꯁꯦ꯫ ꯃꯣꯕꯥꯏꯜ ꯌꯦꯡꯕꯗ ꯎꯄꯣꯟꯇꯦ ꯂꯝꯕꯤꯒ꯫ ꯅꯨꯄꯤ ꯑꯃꯒ ꯊꯤꯈꯤꯗꯣꯔꯤꯕ ꯈꯪꯗꯦ, ꯃꯣꯕꯥꯏꯜꯁꯦ ꯌꯦꯡꯕ ꯁꯨꯡꯂꯦꯞ ꯂꯦꯞꯇꯦꯕ ꯁꯤ ꯅꯨꯄꯥꯁꯦ꯫ ꯍꯥ? ꯅꯨꯄꯤ ꯑꯃꯒ ꯊꯤꯅꯤꯡꯉꯤꯕ ꯖꯥꯠꯂꯣ ꯅꯪꯁꯤꯕꯣ? ꯀꯩꯑꯕ? ꯇꯕꯥꯟ ꯊꯥꯕ ꯅꯨꯄꯤꯕꯨ ꯂꯧꯋꯦ ꯍꯥꯏꯕ꯭ꯔꯥ? ꯁꯤꯗꯩ ꯈꯨꯝꯃꯛꯇ꯭ꯔꯦ ꯑꯇꯩ꯫ ꯈꯨꯗꯩꯁꯤꯡꯒꯩꯕꯣ ꯄꯨꯔꯥ ꯒꯥꯎꯊꯤꯒꯤ ꯃꯤ ꯃꯥꯜꯂꯤ꯫ ꯍꯥꯄꯦꯟ ꯃꯔꯤ ꯃꯉꯥꯅꯤꯀꯣ ꯃꯥꯒꯤ ꯂꯩꯔꯤꯁꯦ, ꯁꯨꯡꯁꯦꯠ ꯁꯦꯠꯇꯦꯕ꯫ ꯈꯨꯗꯩ, ꯈꯨꯗꯩ, ꯈꯨꯗꯩꯁꯤꯁꯨ ꯅꯥꯃꯩ ꯀꯖꯦꯞꯇꯅ ꯁꯨꯃꯥꯏꯅ ꯐꯔ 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 ꯍꯥꯏꯔꯒ꯫ ꯍꯥꯄꯦꯟꯁꯦ ꯑꯩꯅꯅꯦ ꯁꯤꯜꯆꯔ ꯆꯠꯄ ꯈꯨꯗꯤꯡꯒꯤ ꯃꯥꯒꯤ ꯃꯄꯣꯠ ꯂꯩꯒꯟꯗꯦꯕꯀꯣ꯫ ꯑꯩꯅ ꯃꯥꯒ ꯆꯠꯃꯤꯟꯅꯕ ꯈꯨꯗꯤꯡꯒꯤ ꯃꯥ ꯍꯥꯄꯦꯟꯁꯦ ꯑꯃꯃꯝ ꯑꯅꯤꯅꯤ ꯁꯨꯝ ꯂꯧꯕꯤꯔꯛꯄ꯫ ꯑꯗꯨꯒꯅꯦ ꯃꯥꯅꯅꯦ ꯁꯦꯠꯂꯣꯏꯗꯣꯏꯅꯦꯕ꯫ ꯌꯨꯝꯗ ꯂꯩꯕꯗ ꯁꯦꯠꯂꯣ ꯍꯥꯏꯕꯕꯨꯅꯦ ꯈꯨꯗꯩ꯫ ꯈꯨꯗꯩꯅ ꯅꯨꯡꯉꯥꯏ ꯍꯥꯏꯌꯦ ꯃꯥ꯫ ꯑꯉꯛꯄ ꯃꯤꯅꯤ꯫ ꯂꯧ ꯋꯥꯡꯉꯦ꯫ ꯑꯩꯈꯣꯏꯒꯤ ꯃꯍꯥꯗꯦꯕ ꯃꯟꯗꯤꯔ ꯂꯩꯔꯦ꯫ ꯍꯧꯖꯤꯛ ꯆꯠꯂꯦ, ꯑꯩꯈꯣꯏ ꯆꯦ ꯍꯣꯏ ꯆꯠꯂꯦ, ꯒꯥꯔꯤ ꯄꯨꯔꯒ ꯃꯤꯒꯤ ꯄꯨꯈ꯭ꯔꯤꯗ ꯆꯥꯝꯃꯨꯗꯣꯏꯅꯦꯕꯀꯣ, ꯄꯨꯈ꯭ꯔꯤ ꯃꯄꯥꯟꯗ, ꯐꯤꯕꯥꯟꯗ ꯊꯝꯃꯒ ꯆꯥꯝꯊꯣꯛꯇꯣꯏꯅꯤꯀꯣ꯫ ꯑꯗꯨ ꯌꯦꯡꯍꯜꯂꯛꯀꯦ ꯍꯣꯔꯦꯟ꯫ ꯒꯥꯔꯤ ꯇꯣꯡꯉ ꯂꯥꯛꯑꯦ ꯍꯧꯖꯤꯛ, ꯒꯥꯔꯤ ꯆꯥꯝꯕꯩ꯫ ꯑꯩꯈꯣꯏ ꯑꯅꯤꯁꯦ꯫ ꯁꯥꯔꯚꯤꯁꯤꯡ ꯆꯠꯂꯤꯅꯤ꯫ ꯑꯩꯈꯣꯏ ꯁꯤꯔꯦꯕꯣ꯫ ꯁꯥꯔꯚꯤꯁꯤꯡ꯫ ꯒꯥꯔꯤ ꯆꯥꯝ ꯂꯥꯛꯏꯅꯦꯕ꯫ ꯑꯗꯨꯁꯨ ꯃꯤꯒꯤ ꯄꯨꯈ꯭ꯔꯤꯗ ꯂꯥꯛꯏꯅꯤꯀꯣ꯫ ꯑꯩꯈꯣꯏꯗꯗꯤ ꯄꯨꯁꯟ ꯌꯥꯗ꯭ꯔꯦ ꯒꯥꯔꯤꯁꯦ꯫ ꯍꯥ? ꯁꯤꯗ ꯆꯥꯝ ꯌꯥꯅꯤ꯫ ꯌꯥꯅꯤ꯫ ꯁ꯭ꯋꯥꯏꯗ ꯆꯥꯝꯃꯤ ꯂꯥꯛꯄꯤ ꯌꯥꯅꯤ꯫ ꯁꯨꯃꯥꯡ ꯆꯥꯝꯒꯗ꯭ꯔꯅꯦ? ꯀꯗꯣꯝꯗ ꯀꯣꯠꯇꯣꯏꯕ ꯏꯁꯤꯡꯗꯣ? ꯁꯨꯃꯥꯡ ꯆꯥꯝꯗꯣꯏꯅꯤ꯫ ꯍꯥ? ꯀꯗꯣꯝꯗ ꯀꯣꯠꯇꯣꯏꯕ ꯏꯁꯤꯡꯗꯣ? ꯀꯥꯔꯟ ꯇꯨꯔꯟ ꯇꯅꯤ ꯑꯩꯈꯣꯏ꯫ ꯕꯥꯜꯇꯤꯟ ꯄꯨꯔꯛꯇ꯭ꯔꯗꯤ ꯀꯃꯥꯏꯅ ꯇꯧꯗꯣꯔꯤꯒꯦ? ꯍꯣꯏ ꯃꯥ꯫ ꯍꯣꯏ, ꯆꯪꯈꯤꯒꯦ꯫ ꯃꯣꯏꯁꯨ ꯒꯥꯔꯤ ꯑꯅꯤ ꯑꯍꯨꯝ ꯂꯩꯕꯅꯤ꯫ ꯑꯣ, ꯔꯃꯤꯂꯥ! ꯒꯥꯔꯤ ꯆꯥꯝꯕ ꯍꯧꯈ꯭ꯔꯦ꯫ ꯈꯥ ꯀꯔꯥꯎ ꯂꯥꯛꯄ꯭ꯔꯥ ꯀꯔꯤꯅꯣ ꯉꯁꯤ? ꯒꯥꯔꯤ ꯆꯥꯝꯕꯁꯦ꯫ ꯑꯗꯨ ꯊꯣꯡꯅꯦ꯫ ꯑꯗꯨ ꯂꯧꯊꯣꯔꯛꯑꯣꯕ꯫ ꯑꯗꯨ ꯂꯧꯊꯣꯛ ꯐꯖꯅ ꯃꯈꯥꯗ ꯆꯥꯝꯊꯣꯛꯑꯒ ꯑꯗꯨꯗꯒꯤꯗꯤ ꯀꯩꯅꯣ ꯇꯧꯅꯕ꯫ ꯁꯤꯅꯅꯦ ꯑꯩ ꯄꯨꯔꯛꯏꯁꯦ꯫ ꯅꯪ ꯃꯀꯣꯛ꯫ ꯁꯤꯅꯅꯦ ꯑꯩ ꯄꯨꯔꯛꯏꯁꯦ, ꯈꯪꯕ꯭ꯔꯥ? ꯇꯜꯂꯤ꯫ ꯃꯥ ꯄꯨꯔꯛꯏ ꯆꯨꯝꯅꯗ ꯄꯨꯔꯛꯏ ꯅꯠꯇꯦ꯫ ꯑꯣꯖꯥ, ꯇꯨ, ꯑꯁꯤ ꯃꯛꯇꯨꯅ ꯑꯗꯨ ꯁꯤꯁꯦ꯫ ꯑꯗꯨ ꯁꯣꯝꯒꯤ ꯃꯅꯨꯡꯗ ꯁꯨꯃꯥꯏꯅ, ꯑꯗꯨ ꯑꯗꯨꯃꯥꯏꯅ ꯍꯩꯖꯤꯜꯂꯨ꯫ ꯋꯥꯠꯂꯤꯅꯦ, ꯋꯥꯠꯂꯤ, ꯊꯕꯛ ꯈꯤꯇꯪ ꯍꯥꯡꯉꯤ꯫ ꯕꯣꯝ, ꯕꯣꯝ, ꯕꯣꯝ ꯍꯩꯖꯤꯜꯂꯨ꯫ ꯃꯊꯪ, ꯃꯊꯪ ꯑꯝꯇ ꯂꯣꯏꯁꯤꯟꯒꯦ꯫ ꯒꯥꯔꯤ ꯆꯥꯝꯕꯁꯦ ꯊꯕꯛ ꯑꯃꯅꯤꯗ꯫ ꯏꯁ, ꯁꯣꯝ ꯅꯥꯀꯟꯁꯤ ꯂꯣꯏꯔꯦ, ꯂꯩꯕꯥꯛ ꯉꯥꯛꯇꯅꯤꯅꯦ꯫ ꯏꯁ, ꯏꯁ, ꯏꯁ꯫ ꯁꯤ ꯅꯥꯀꯟꯁꯤꯗꯤ ꯂꯣꯏꯔꯦ, ꯂꯩꯈꯣꯝ ꯉꯥꯛꯇꯅꯤꯕꯣ꯫ ꯂꯣꯏꯔꯦ, ꯒꯥꯔꯤꯗꯣ ꯂꯣꯏꯔꯦ꯫ ꯏꯁ, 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 ꯑꯗꯨꯒꯩ ꯑꯗꯨꯝ ꯇꯧꯗꯅ ꯆꯣꯡꯈꯥꯔ ꯀꯥꯗꯅ ꯒꯥꯔꯤꯗꯣ ꯑꯗꯨꯝ ꯂꯣꯏꯗꯣꯔꯕꯅꯤ ꯊꯕꯛ꯫ ꯖꯝ, ꯖꯝ, ꯖꯝ ꯍꯩꯖꯤꯜꯂꯨ꯫ ꯑꯗꯨꯃꯥꯏꯅ ꯍꯩꯖꯤꯜꯂꯨ꯫ ꯑꯩꯁꯦ ꯐꯝꯃꯤ, ꯑꯂꯣꯏ ꯐꯤꯅꯤꯁꯤꯡ ꯑꯩꯅ ꯇꯧꯗꯣꯏꯅꯦꯕ꯫ ꯑꯍꯥꯟꯕꯒꯤꯅ ꯃꯥꯅ ꯇꯧꯗꯣꯏꯕ꯫ ꯐꯤꯅꯤꯁꯤꯡꯅ ꯑꯩꯅ꯫ ꯐꯤꯅꯤꯁꯤꯡꯁꯦ ꯑꯩꯅ ꯇꯧꯗꯣꯏꯅꯤ, ꯑꯗꯨꯅꯅꯦ ꯑꯩꯅ ꯐꯝꯃ ꯂꯩꯔꯤꯁꯦ, ꯁꯦꯝꯄꯨ ꯄꯥꯏꯔꯒ꯫ ꯁꯦꯝꯄꯨꯁꯦ ꯄꯥꯏꯔꯒ ꯁꯟꯁꯤꯜꯛ, ꯉꯁꯥꯏ ꯗꯣꯞ ꯄꯨꯔꯛꯄ ꯁꯦꯝꯄꯨ ꯏꯃꯥꯟꯅꯕꯤꯅ ꯃꯥ ꯂꯨꯒꯦ ꯂꯧꯍꯧꯔꯦ꯫ ꯑꯁ, ꯃꯣꯏ ꯁꯟꯁꯤꯜꯛ ꯒꯥꯔꯤ ꯆꯥꯝꯕꯩ ꯂꯩꯔꯝꯃꯦꯕꯀꯣ꯫ ꯁꯤꯁꯦ ꯄꯨꯈ꯭ꯔꯣꯏ꯫ ꯁꯤꯁꯦ ꯆꯥꯝꯃꯅꯤ꯫ ꯐꯗꯤꯗꯣ ꯀꯗꯥꯏ? ꯄꯨꯈ꯭ꯔꯤꯁꯦ ꯏꯁꯤꯡ ꯂꯧꯏ꯫ ꯃꯣꯏꯗꯤ ꯅꯨꯡꯉꯥꯏ, ꯄꯨꯈ꯭ꯔꯤ ꯏꯁꯤꯡꯁꯦ ꯃꯔꯥꯡ ꯀꯥꯏ ꯂꯩꯕꯅꯤꯅ꯫ ꯁꯤꯈꯩ ꯀꯜꯂꯦ꯫ ꯑꯗꯨꯗꯒꯤꯗꯤ ꯁꯤꯗ ꯆꯥꯝꯃꯦ꯫ ꯃꯈꯥꯁꯤꯒꯗꯤ ꯁꯤ꯫ ꯂꯥꯡ ꯆꯪꯈꯤꯗꯧꯔꯦ꯫ ꯒꯥꯔꯤ ꯆꯥꯝꯕꯒꯤ ꯂꯥꯡ꯫ ꯑꯔꯣꯏꯕ ꯐꯤꯅꯤꯁꯤꯡ꯫ ꯒꯥꯔꯤꯁꯦ ꯈꯪꯌꯥꯡ ꯌꯥꯡꯉꯅꯤ꯫ ꯆꯨꯝꯅꯇ ꯄꯨꯔꯛꯄ ꯅꯠꯇꯦ ꯑꯩꯅ ꯃꯥꯁꯦ꯫ ꯃꯥꯅꯗꯤ ꯈꯜꯂꯝꯒꯅꯤ, ꯅꯨꯡꯁꯤꯅ ꯍꯧꯔꯤ ꯃꯥꯅ ꯈꯜꯂꯝꯒꯅꯤ꯫ ꯃꯇꯨꯡ ꯃꯅꯥꯎ, ꯃꯇꯨꯡ ꯃꯅꯥꯎ ꯂꯥꯡꯕ ꯆꯠꯂꯣꯏ꯫ ꯃꯊꯪꯗꯅ ꯅꯨꯡꯁꯤꯅ ꯍꯥꯏꯗꯣꯏꯃꯤꯅ꯫ ꯃꯇꯨꯡ ꯃꯅꯥꯎ ꯆꯠꯂꯣꯏ꯫ ꯅꯪꯅ ꯑꯩꯕꯨ ꯁꯤꯖꯤꯟꯅꯕ ꯁꯤꯖꯤꯟꯅꯔꯤ ꯐꯖꯅ ꯏꯕꯨꯡꯉꯣ꯫ ꯐꯖꯅ ꯇꯧ, ꯐꯖꯅ ꯇꯧ, ꯀꯥꯏ ꯇꯧ꯫ ꯑꯗꯣ, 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 ꯃꯈꯥꯗ, ꯃꯈꯥꯗ, ꯃꯈꯥꯗ ꯈꯨꯠ ꯁꯦꯡꯕ ꯈꯣꯠꯄꯩꯗꯤ ꯅꯝꯕꯔ 1ꯅꯤ ꯃꯥꯁꯦ꯫ ꯑꯗꯨꯛꯀꯤ ꯃꯇꯤꯛ ꯁꯦꯡꯉꯤ ꯃꯥꯁꯦ꯫ ꯑꯩꯒꯤ ꯕ꯭ꯔꯦꯟꯁꯦ ꯃꯥꯅ ꯂꯣꯏ ꯁꯦꯡꯗꯣꯛꯈ꯭ꯔꯤꯕꯅꯤ꯫ ꯀꯔꯤ ꯁꯦꯡꯉꯤꯕ? ꯑꯩꯒꯤ ꯕ꯭ꯔꯦꯟꯒꯤ ꯐꯠꯇ ꯍꯥꯎꯗꯤ ꯄꯨꯝꯅꯃꯛꯁꯦ ꯃꯥꯅ ꯅꯪꯅ ꯁꯦꯡꯗꯣꯛꯈ꯭ꯔꯤꯕ꯫ ꯇꯧꯔꯛꯀꯅꯨ꯫ ꯅꯥꯃꯩ ꯊꯥꯡꯒꯠꯂ ꯆꯦꯟꯒꯦꯔꯥ? ꯃꯌꯥꯝ ꯒꯥꯔꯤ ꯆꯥꯝꯕ ꯂꯣꯏꯔꯦ꯫ ꯂꯣꯡꯇꯣꯔꯤꯛ ꯂꯣꯡꯉꯦ꯫ ꯍꯣꯔꯦꯟ ꯉꯥꯏꯍꯥꯛ ꯂꯩꯔ ꯄꯨꯊꯣꯛꯄꯗ ꯑꯃꯨꯛ ꯃꯣꯠ ꯃꯣꯠ ꯂꯥꯎ ꯇꯧꯅ ꯂꯥꯛꯑꯅꯤ꯫ ꯂꯪꯇ꯭ꯔꯤꯛ ꯂꯪꯉꯦ ꯍꯧꯖꯤꯛ꯫ ꯂꯣꯏꯕꯖꯥꯠꯅꯤ꯫ ꯑꯩꯈꯣꯏ ꯂꯝꯕꯤ ꯃꯇꯥꯁꯦ ꯒꯥꯔꯤꯒꯁꯦ ꯆꯍꯤ ꯀꯌꯥ ꯆꯠꯇꯣꯏꯕ ꯈꯪꯗꯦ꯫ ꯃꯣꯔꯣꯛꯅ ꯐꯨ ꯐꯨ ꯀꯥꯝꯃ ꯁꯤꯖꯤꯟꯅꯈ꯭ꯔꯕ ꯁꯤꯁꯨ꯫ ꯃꯌꯥꯝ ꯒꯥꯔꯤꯁꯦ ꯁꯤꯒ ꯊꯅꯝꯃꯦ꯫ ꯑꯩꯈꯣꯏ ꯁꯤꯒ ꯑꯔꯨꯝꯗ ꯎ ꯄꯥꯝꯕꯤꯒꯤ ꯃꯔꯨꯝꯗ ꯁ꯭ꯋꯥꯏꯗ ꯊꯅꯝꯃꯦ ꯒꯥꯔꯤꯁꯦꯀꯣ꯫ ꯁꯤꯗꯒꯤꯅ ꯑꯩꯈꯣꯏꯒꯤ ꯂꯝꯕꯤ ꯊꯣꯛꯐꯝ, ꯑꯩꯈꯣꯏꯒꯤ ꯌꯨꯝꯅ ꯑꯥꯗ ꯇꯧꯔꯤꯁꯦ꯫ ꯁꯦ ꯄꯨꯁꯟꯕ ꯌꯥꯗꯕꯒꯤ ꯈꯣꯏꯗꯥ ꯇꯧꯈ꯭ꯔꯦ꯫ ꯑꯩꯈꯣꯏꯅ ꯒꯥꯔꯤ ꯆꯥꯝꯃꯤꯗꯨꯅ ꯁꯤꯒꯩ ꯆꯠꯂꯒ ꯁꯣꯝ ꯅꯥꯀꯟꯗ, ꯁꯣꯝ ꯅꯥꯀꯟꯗꯩ ꯍꯧꯖꯤꯛ ꯂꯥꯛꯑꯒ ꯁꯤꯒ ꯂꯥꯛꯑꯒ ꯁꯤꯒ ꯒꯥꯔꯤ ꯊꯅꯝꯃꯦ꯫ ꯑꯁꯤꯅꯤ ꯇꯧꯔꯤꯁꯦ꯫ ꯁꯨꯃꯥꯏꯅꯕꯨ ꯁꯪꯁꯥꯔꯗ ꯁꯨꯃꯥꯏꯅꯕꯨ ꯀꯔꯝꯕ ꯃꯤ ꯍꯤꯡꯅꯔꯤꯒꯦ? ꯑꯩꯈꯣꯏꯗꯤ ꯍꯤꯡꯉꯤ ꯁꯨꯃꯥꯏꯅ꯫ ꯏꯁꯥꯒꯤ, ꯍꯥꯎ! ꯒꯥꯔꯤ ꯆꯥꯝꯃꯨꯔꯦ, ꯊꯅꯝꯃꯦ ꯅꯣꯏ ꯎꯈꯣꯡꯗ꯫ ꯁꯪꯁꯥꯔꯗ ꯒꯥꯔꯤ ꯁꯨꯃꯥꯏꯅ ꯏꯁꯥꯒꯤ ꯒꯥꯔꯤ ꯂꯩꯔꯒ ꯌꯨꯝꯗ ꯄꯨꯁꯟꯕ ꯌꯥꯗꯅ ꯂꯩꯕ ꯁꯪꯁꯥꯔꯗ ꯃꯤ ꯂꯩꯔꯝꯒꯗ꯭ꯔꯥ? ꯑꯩꯈꯣꯏꯗꯤ ꯁꯨꯃꯥꯏꯅ ꯍꯤꯡꯖꯔꯤ ꯍꯥꯏꯇꯥꯔꯦ꯫ ꯌꯥꯝꯅ, ꯌꯥꯝ ꯊꯤꯅ ꯃꯑꯣꯡ ꯆꯥꯗꯅ ꯂꯩꯖꯕ ꯍꯥꯏꯇꯥꯔꯦꯀꯣ꯫ ꯑꯗꯨꯅꯦ ꯍꯧꯖꯤꯛ ꯆꯥꯝꯃꯦ, ꯃꯤ ꯊꯣꯡꯒꯥꯟꯗ ꯊꯅꯝꯃꯤꯁꯦ ꯑꯉꯥꯡꯅ ꯈꯣꯠꯂꯝꯗꯣꯏꯔꯥ, ꯀꯩꯗꯧꯔꯝꯗꯣꯏꯔꯥ ꯈꯪꯄꯣꯠ ꯅꯠꯇꯦꯕ꯫ ꯒꯥꯔꯤꯁꯤꯁꯨ ꯗꯥꯛ ꯌꯥꯝ ꯇꯥꯔꯦꯕꯀꯣ꯫ ꯇꯜꯂꯦ, ꯈꯣꯏꯗꯧ ꯂꯪꯈꯠꯂꯦ꯫ ꯆꯍꯤ 2 ꯐꯥꯗ꯭ꯔꯤ ꯒꯥꯔꯤꯁꯦ ꯂꯧꯕ꯫ ꯑꯗꯣ ꯑꯩꯗꯤ ꯄꯣꯠ ꯁꯤꯖꯤꯟꯅꯕꯁꯦ ꯄꯨ ꯄꯨ ꯀꯥꯝꯃꯒ ꯅꯥꯟꯅ ꯁꯤꯖꯤꯟꯅꯕꯁꯦ ꯄꯥꯝꯃꯦꯕꯀꯣ꯫ ꯈꯪꯗꯦꯗ, ꯊꯝꯐꯝ ꯈꯣꯠꯐꯝꯅ ꯃꯑꯣꯡ ꯆꯥꯗꯕꯒ, ꯂꯝꯕꯤꯅꯒ ꯃꯑꯣꯡ ꯆꯥꯗꯕꯒ, ꯅꯥꯟꯅ ꯄꯣꯠꯁꯦ ꯑꯝꯇ ꯁꯤꯖꯤꯟꯅꯕ ꯌꯥꯗꯦ ꯍꯥꯏꯗꯨꯅꯤ꯫ ꯉꯁꯤ ꯒꯥꯔꯤ ꯁꯦꯡꯕꯁꯦ ꯁꯣꯝꯁꯦ ꯀꯩ ꯐꯥꯎꯒꯦ? ꯁꯣꯝꯒꯤ ꯀꯩꯅꯣꯝꯇꯪ ꯂꯧꯖꯅꯤꯡꯉꯤ, ꯏꯟꯇꯔꯚ꯭ꯌꯨ ꯑꯩꯅ ꯉꯁꯤ ꯒꯥꯔꯤ ꯁꯦꯡꯕꯁꯦ, ꯑꯩꯅ ꯉꯁꯤ ꯑꯩꯅ ꯃꯇꯝ ꯀꯨꯏꯅꯗꯒꯤ ꯑꯔꯤꯕ ꯈꯣꯡ ꯍꯥꯝꯕ ꯌꯥꯗꯅ ꯊꯤꯡꯒꯠꯂꯛꯅ ꯂꯩꯕ ꯑꯔꯤꯕ ꯑꯃꯥꯡꯕ ꯀꯌꯥ ꯄꯨꯛꯅꯤꯡꯗ ꯂꯩꯕ ꯁꯦꯡꯗꯣꯛꯈꯤꯕꯒꯨꯝꯅ ꯏꯖꯥꯡ ꯖꯥꯡꯉꯤ꯫ ꯍꯛꯆꯥꯡꯁꯦ ꯅꯨꯡꯉꯥꯏꯕ ꯐꯥꯎꯏ꯫ ꯑꯩ ꯍꯧꯖꯤꯛ ꯒꯥꯔꯤꯁꯦ ꯊꯧꯗꯣꯛꯅꯤꯡꯗ꯭ꯔꯦ꯫ ꯀꯔꯤꯅ ꯑꯩ ꯒꯥꯔꯤ ꯁꯦꯡꯕ ꯃꯇꯝꯗ ꯌꯥꯝ ꯋꯥꯏꯑꯦꯕ꯫ ꯁꯥꯔꯚꯤꯁꯤꯡ ꯁꯦꯟꯇꯔꯗ ꯄꯨꯔꯒ ꯁꯦꯡꯗꯣꯛꯑꯦ, ꯂꯨꯄꯥ 50 60 ꯂꯧꯏ꯫ ꯈꯤꯇꯪ ꯐꯖꯅ ꯇꯧꯍꯜꯂꯒꯅ 100 150 ꯂꯧꯈꯤ꯫ ꯑꯗꯣ ꯑꯩꯈꯣꯏꯒꯤ ꯃꯐꯝꯁꯤꯒꯗꯤ ꯁꯥꯔꯚꯤꯁꯤꯡꯗꯨ ꯇꯧꯔꯨꯔꯒ ꯆꯠꯈ꯭ꯔꯒꯗꯤ ꯊꯧꯗꯣꯔꯛꯄ ꯃꯇꯝꯗ ꯂꯪꯇ꯭ꯔꯤꯛ ꯂꯪꯅ ꯊꯧꯗꯣꯔꯛꯑꯅꯤ꯫ ꯑꯗꯨꯒ ꯑꯩꯈꯣꯏ ꯁꯤ ꯌꯧꯕ ꯃꯇꯝꯗ ꯑꯃꯨꯛ ꯍꯥꯃꯨ ꯍꯥꯃꯨ ꯍꯥꯏꯇꯥꯔꯦꯀꯣ꯫ ꯁꯨꯝ ꯍꯥꯟꯅꯒ ꯁꯨꯝ ꯆꯞ ꯃꯥꯟꯅꯕ ꯑꯃ ꯑꯣꯏꯇꯥꯔꯦ꯫ ꯄꯩꯁꯥ ꯄꯥꯝꯃꯨꯕ꯫ ꯑꯗꯨꯅ ꯑꯩꯅ ꯏꯁꯥꯅ ꯇꯧꯖꯕꯅ ꯑꯩ ꯍꯧꯖꯤꯛ ꯈꯣꯡ ꯍꯥꯝꯗꯣꯛꯇ꯭ꯔꯁꯨ ꯌꯥꯔꯦ꯫ ꯑꯗꯨꯛꯀꯤ ꯃꯇꯤꯛ ꯄꯦꯟꯖꯈ꯭ꯔꯦ ꯍꯥꯏꯇꯥꯔꯦ꯫ ꯑꯗꯨꯅ ꯑꯩꯅ ꯊꯝꯖꯅꯤꯡꯉꯤ ꯋꯥꯐꯝꯗꯤ꯫ ꯑꯗꯣ ꯑꯩꯅ ꯁꯤꯒ ꯁꯣꯝꯗꯒꯤ ꯑꯩꯅ ꯀꯩꯅꯣ ꯍꯥꯏꯖꯅꯤꯡꯕ ꯈꯔ ꯀꯣ꯫ ꯒꯥꯔꯤꯁꯦ ꯂꯣꯏꯕ ꯇꯥꯔꯒꯗꯤ ꯈꯔ ꯆꯦꯛꯁꯤꯟꯅ ꯁꯤꯖꯤꯟꯅꯕ꯫ ꯍꯣꯏ꯫ ꯑꯗꯩꯗꯤ ꯂꯝꯕꯤ ꯐꯅ ꯐꯠꯇ꯭ꯔꯒꯁꯨ ꯈꯔ ꯌꯦꯡ ꯌꯦꯡꯅ ꯈꯔ ꯊꯧꯕ꯫ ꯑꯗꯒꯤꯗꯤ ꯑꯩꯈꯣꯏꯒꯤ ꯒꯥꯔꯤꯒꯁꯦ ꯇꯣꯏ ꯇꯣꯏꯅ ꯍꯦꯛ ꯆꯥꯝꯕꯤꯕ꯫ ꯑꯁꯦ ꯁꯣꯝꯒꯤ ꯊꯃꯣꯏꯗ ꯑꯩ ꯁꯤ ꯑꯩꯒꯤ ꯑꯣꯄꯤꯅꯤꯌꯟꯅꯤꯕꯀꯣ꯫ ꯍꯣꯏ꯫ ꯑꯗꯣ ꯁꯣꯝꯒꯤ ꯊꯃꯣꯏꯗꯗꯤ ꯁꯤ ꯀꯔꯤ ꯍꯥꯏꯅꯤꯡꯉꯤ? ꯌꯥꯝ ꯆꯨꯝꯕ ꯋꯥꯐꯝꯅꯤꯀꯣ꯫ ꯑꯗꯨꯗ ꯒꯥꯔꯤꯁꯦ ꯌꯥꯝ ꯇꯣꯏ ꯇꯣꯏꯅ ꯆꯥꯝꯃꯒꯗꯤ ꯑꯃꯨꯛ ꯏꯟꯖꯤꯟ ꯅꯨꯡꯖꯤꯟꯗ ꯏꯁꯤꯡ ꯆꯪꯉꯒ ꯐꯔꯛ ꯇꯥꯈꯤꯗ꯭ꯔꯥ? ꯑꯣ, ꯑꯗꯨꯒꯤ, ꯑꯗꯨ ꯑꯩꯁꯦ ꯇꯁꯦꯡꯅ ꯈꯪꯖꯗꯕꯅꯦ꯫ ꯍꯣꯏ, ꯑꯗꯨꯒꯤꯁꯨ ꯄ꯭ꯔꯣꯕ꯭ꯂꯦꯝ ꯑꯃ ꯂꯩꯕ ꯖꯥꯠꯂꯥ? ꯒꯥꯔꯤꯁꯦ, ꯑꯩꯅ ꯒꯥꯔꯤꯁꯦ ꯊꯧꯕ ꯃꯇꯝꯗ ꯒꯥꯔꯤꯗ ꯌꯦꯡꯉꯒꯗꯤ ꯑꯩ ꯊꯧꯗꯦ꯫ ꯂꯝꯕꯤꯗ ꯌꯦꯡꯉꯒ ꯊꯧꯏ꯫ ꯑꯣ꯫ ꯀꯔꯤꯅ ꯒꯥꯔꯤꯗꯣ ꯌꯦꯡ ꯌꯦꯡ ꯊꯧꯔꯨ ꯇꯥꯔꯒꯗꯤ ꯑꯩ ꯑꯣꯟꯊꯅꯤ ꯍꯥꯏꯗꯅ ꯑꯩ ꯒꯥꯔꯤꯗꯤ ꯌꯦꯡꯗꯦ, ꯑꯩ ꯂꯝꯕꯤ ꯌꯦꯡꯉ ꯌꯦꯡꯉ ꯊꯧꯕꯅꯤ꯫ ꯑꯣ, ꯑꯣ, ꯑꯣ꯫ ꯑꯗꯨꯅꯤꯗ꯫ ꯑꯣ, ꯑꯗꯣ ꯁꯣꯝꯁꯦ ꯀꯔꯤ ꯍꯥꯏꯅꯤ, ꯄꯪꯉꯤ ꯍꯥꯏꯒꯗ꯭ꯔꯥ, ꯁꯤꯡꯉꯤ ꯍꯥꯏꯒꯗ꯭ꯔꯥ, ꯑꯩꯒꯤ ꯋꯥꯈꯜꯗꯗꯤ ꯈꯪꯖꯗ꯭ꯔꯦ꯫ ꯑꯩꯕꯨ ꯍꯥꯏꯖꯧ ꯍꯥꯏꯔꯗꯤ ꯃꯌꯥꯝꯅ ꯑꯩꯁꯦ ꯀꯣ, ꯍꯧꯖꯤꯛꯁꯨ ꯂꯝꯕꯤ ꯌꯦꯡꯉ ꯆꯠꯂꯨ꯫ ꯍꯣꯏ, ꯑꯗꯨꯅꯦ ꯑꯩꯅ ꯍꯧꯖꯤꯛꯁꯨ ꯂꯝꯕꯤ ꯑꯩꯅ ꯍꯥꯏꯖꯅꯤ, ꯑꯩꯅ ꯃꯌꯥꯝ ꯇꯨ꯫ ꯁꯦ, ꯂꯝꯕꯤ ꯐꯣꯂꯥꯗ ꯂꯥꯛꯏꯅꯦ ꯑꯩꯈꯣꯏ꯫ ꯑꯩꯈꯣꯏꯒꯤ ꯑꯩꯁꯦ ꯃꯤꯅ ꯁꯤꯡꯗꯦꯗꯤ ꯍꯥꯏ꯫ ꯄꯪꯉꯤ ꯍꯥꯏ꯫ ꯄꯪꯉꯤ ꯍꯥꯏꯗꯤ ꯁꯥꯎꯔꯛꯀꯅꯤ ꯍꯥꯏꯗꯅ꯫ ꯑꯩ ꯌꯥꯝ ꯁꯤꯡꯕ ꯃꯤꯅꯤ꯫ ꯁꯤꯡꯕꯗꯅꯕꯨ ꯅꯪ ꯂꯧꯔꯤꯅꯤ꯫ ꯑꯩꯅ ꯄꯪꯕ ꯃꯤ ꯑꯣꯏꯔꯝ ꯇꯥꯔꯗꯤ ꯅꯪ ꯂꯧꯒꯗ꯭ꯔꯥ? ꯑꯗꯣ ꯁꯤꯡꯕꯗꯒꯤ ꯑꯩꯕꯨ ꯂꯧꯕꯒꯤ ꯃꯔꯝꯁꯦ ꯍꯤꯟꯁ ꯈꯛꯇꯪꯗꯤ ꯃꯌꯥꯝꯗ ꯑꯗꯨꯝ ꯄꯤꯔꯝꯃꯨ ꯍꯥꯏꯇꯥꯔꯦ꯫ ꯑꯩ ꯇꯨꯡ ꯀꯣꯏꯅ ꯍꯌꯦꯡ ꯆꯩꯁꯨ ꯄꯥꯏꯔꯛꯄ ꯃꯇꯝꯗ ꯑꯩꯁꯦ ꯐꯤꯕꯝ ꯀꯌꯥ ꯇꯥꯔꯣꯏꯗꯧꯔꯤ, ꯇꯟꯒꯟꯕꯅꯤꯅ ꯍꯥꯏꯗꯅ꯫ ꯑꯗꯨꯅ ꯈꯔ ꯁꯨꯒꯟ ꯅꯣꯡꯒꯟꯕ ꯀꯟꯕꯤ, ꯃꯆꯤꯟ ꯈꯔ ꯀꯟꯕꯤ ꯅꯨꯄꯤ ꯑꯃ ꯂꯧ ꯇꯥꯔꯒꯗꯤ ꯑꯩ ꯁꯣꯏꯗꯅ ꯍꯤꯡꯒꯅꯤ ꯍꯥꯏꯗꯅ꯫ ꯀꯩ, ꯑꯩꯁꯦ ꯆꯤꯟ ꯀꯜꯂꯤ ꯍꯥꯏꯕꯒꯤ ꯄ꯭ꯔꯃꯥꯟ ꯑꯃ ꯅꯪꯅ ꯄꯤꯊꯣꯛꯄꯅꯤꯅꯦ ꯃꯌꯥꯝꯗ꯫ ꯍꯣꯏ꯫ ꯈꯔꯗꯤ ꯑꯣ, ꯀꯜꯂꯤ꯫ ꯁꯣꯝꯁꯦ, ꯑꯗꯨ ꯑꯣꯏꯔꯒꯗꯤ ꯃꯌꯥꯝꯗ ꯅꯪꯅ ꯅꯪꯒꯤ ꯅꯨꯄꯤ ꯆꯤꯟ ꯀꯜꯂꯤ ꯍꯥꯏꯅ꯫ ꯀꯟꯕ ꯅꯠꯇꯦꯗ, ꯃꯆꯥ ꯃꯁꯨꯗ ꯀꯟꯖꯕꯅꯤ꯫ ꯅꯪ ꯃꯌꯥꯝꯗ ꯆꯤꯟ ꯀꯜꯂꯤ ꯍꯥꯏꯅ ꯄ꯭ꯔꯃꯥꯟꯗꯤ ꯄꯤꯊꯣꯛꯄꯅꯤꯅ ꯁꯣꯝꯁꯦ ꯁꯤꯡꯉꯤꯗꯤ ꯍꯥꯏꯕ ꯌꯥꯗ꯭ꯔꯦ, ꯄꯪꯉꯤ ꯍꯥꯏꯕ ꯇꯥꯔꯦ꯫ ꯃꯌꯥꯝ ꯌꯨꯝ ꯌꯧꯔꯦ꯫ ꯍꯧꯖꯤꯛ ꯌꯨꯝ ꯆꯪꯉꯒꯦ, ꯌꯨꯝꯒꯤ ꯊꯕꯛ ꯃꯌꯥꯝ ꯑꯃ ꯅꯣꯝꯃꯨꯔꯒꯦ꯫ ꯁꯤ ꯁꯨꯝ ꯑꯋꯥꯕ ꯊꯕꯛ ꯁꯨꯕ ꯁꯨꯅ ꯁꯨꯅ ꯁꯨꯝ ꯉꯥꯏꯍꯥꯛ ꯑꯗꯨꯝ ꯋꯥꯔꯤ ꯋꯥꯇꯥꯏ ꯅꯨꯡꯉꯥꯏꯊꯣꯛꯄ ꯍꯥꯏꯇꯥꯔꯦꯀꯣ꯫ ꯊꯕꯛ ꯉꯥꯛꯇꯅꯤ ꯅꯪꯊꯣꯛꯑꯝꯃꯒ ꯂꯥꯛꯏꯁꯦ꯫ ꯐꯤꯁꯨ ꯇꯤꯡꯉꯝꯃꯤꯀꯣ꯫ ꯑꯗꯣ ꯍꯣꯔꯦꯟ ꯑꯃꯨꯛ ꯐꯪꯅꯔꯁꯦ꯫ ꯍꯧꯖꯤꯛꯀꯤ ꯑꯣꯏꯅ ꯕꯥꯏ꯫ ꯄꯔꯗꯥ ꯈꯟꯖꯟꯕꯗꯨꯅ ꯏꯃꯝ ꯃꯝꯃꯤ꯫ ꯑꯩꯈꯣꯏꯒꯤ ꯃꯅꯨꯡ ꯀꯥꯡꯕꯨ ꯑꯃ ꯆꯦꯡꯈꯠꯄꯤ, ꯆꯦꯡꯈꯩ꯫ ꯆꯅ ꯍꯣꯔꯦꯟꯗꯤ ꯍꯥꯛꯊꯤꯅ ꯆꯔꯣꯡ ꯈꯜꯂꯛꯑꯅꯤ꯫ ꯑꯩꯈꯣꯏꯁꯦ ꯏꯃꯨꯡꯗ ꯈꯩꯕ ꯅꯠꯇꯦꯀꯣ, ꯃꯥꯡꯒꯣꯟꯗꯅꯤ꯫ ꯏꯃꯨꯡꯗ ꯆꯦꯡ ꯈꯩꯕ ꯐꯠꯇꯦꯌꯦ꯫ ꯃꯥꯡꯒꯣꯟꯗ ꯖꯒꯥ ꯂꯩꯖꯗꯕꯅꯤꯅ, ꯃꯐꯝ ꯂꯩꯖꯗꯕ ꯍꯥꯏꯇꯥꯔꯦ꯫ ꯍꯣꯏ, ꯌꯥꯝ ꯐꯖꯅ ꯈꯩꯕ ꯑꯃ ꯂꯩꯇꯕ, ꯑꯝꯇ ꯈꯩꯍꯧ ꯌꯦꯡ ꯍꯩꯕ꯫ ꯍꯩꯇꯦ ꯑꯩ꯫ ꯃꯈꯣꯟꯗꯣ ꯇꯥ ꯅꯨꯡꯉꯥꯏꯅ ꯆꯦꯛꯆꯤꯛ ꯆꯦꯛ, ꯆꯦꯛꯆꯤꯛ ꯆꯦꯛ ꯍꯥꯏꯕ ꯀꯩꯅꯣꯝ ꯍꯥꯏꯗꯥꯏ꯫ ꯍꯩꯇꯦ ꯏꯕꯨꯡꯉꯣ, ꯍꯩꯇꯦ꯫ ꯆꯦꯡ ꯈꯩꯕ ꯍꯩꯇꯦ꯫ ꯈꯞꯄꯗꯤ ꯀꯥꯕꯣꯛ ꯁꯥꯕꯣꯛ ꯁꯨꯝ ꯉꯝꯅ ꯈꯣꯠꯂ ꯆꯥꯏꯁꯤꯅꯤ꯫ ꯆꯦꯡ ꯈꯩꯕꯒꯤ ꯄꯔꯥ ꯇꯝꯕ ꯅꯪꯉꯛꯇ꯭ꯔꯦꯕ꯫ ꯏꯃꯥ꯫ ꯁꯨꯃꯥꯏꯅ ꯇꯧꯔꯒ꯫ ꯁꯨꯃꯥꯏꯅ ꯂꯩꯕꯅꯦꯕ꯫ ꯂꯩꯇꯦ꯫ ꯃꯤ ꯃ꯭ꯌꯨꯖꯤꯛꯀ ꯄꯤꯅꯔꯤꯃꯤ꯫ ꯇꯥꯛ ꯇꯥꯛꯀ ꯊꯥꯔꯒ꯫ ꯖꯒꯣꯏ ꯁꯥ ꯌꯥꯕꯅꯤ ꯑꯗꯨ ꯃ꯭ꯌꯨꯖꯤꯛꯇꯨ꯫ ꯑꯦ, ꯁꯤ ꯀꯩꯗꯧꯈ꯭ꯔꯦ? ꯑꯝꯇ ꯁꯦꯝꯕꯤꯆꯣꯕ꯫ ꯂꯣꯏꯁꯜꯂꯣ꯫ ꯇꯥꯃꯣ꯫ ꯑꯝꯇ ꯁꯦꯝꯕꯤꯆꯣꯕ꯫ ꯈꯨꯗꯥꯡꯁꯦ ꯉꯝꯖꯗꯦ꯫ ꯋꯥꯕꯅ ꯁꯤꯔꯦ ꯍꯥꯏꯕ꯫ ꯑꯩꯅ ꯆꯦꯡ ꯈꯩꯔꯒ ꯆꯥꯒꯅꯤ ꯍꯥꯏꯅ ꯂꯩꯔꯤꯕ ꯅꯪꯁꯦ ꯉꯛꯈ꯭ꯔꯦ꯫ ꯅꯪ ꯈꯩꯗꯗꯤ ꯑꯩ ꯈꯩꯔꯣ ꯍꯥꯏꯔꯣ? ꯃꯌꯥꯡ ꯅꯨꯄꯤꯅ ꯉꯥꯡꯅꯔꯗꯤ ꯐꯩꯗꯅ, ꯁꯕꯟꯁꯤꯁꯨ ꯆꯤꯛꯄꯅ, ꯆꯤꯛꯄꯅ ꯑꯩꯁꯦ꯫ ꯇꯣꯝꯕꯤ ꯊꯤꯅꯤꯡꯉꯕ ꯈꯪꯗꯦ ꯅꯪꯁꯦ꯫ ꯑꯩ ꯂꯥꯡꯅ ꯁꯤꯔꯒ ꯇꯣꯝꯕꯤ꯫ ꯆꯦꯡ ꯈꯩꯕꯒꯤꯗꯃꯛꯇ ꯅꯨꯄꯤ ꯊꯤꯗꯣꯔꯤꯕ? ꯇꯧꯔꯛꯀꯅꯨꯍꯦ! ꯀꯥꯔꯟꯗꯤꯕ꯫ ꯀꯔꯤꯅꯣ ꯅꯪ ꯍꯥꯏꯁꯦ ꯈꯜꯂꯤꯗꯨꯕꯣ? ꯌꯥꯔꯦ, ꯆꯦꯡ ꯀꯩꯅꯣ ꯇꯧꯔꯣ꯫ ꯎꯐꯨꯟ ꯑꯝꯐꯥꯎ ꯌꯥꯎꯕ ꯅꯠꯇꯦ ꯃꯥ ꯈꯩ꯫ ꯁꯤꯗ ꯇꯥꯔꯤ ꯃꯌꯥꯝꯁꯦ ꯌꯦꯡꯉꯣ꯫ ꯌꯦꯡꯉꯣ꯫ ꯑꯗꯨ ꯑꯝꯇ ꯌꯥꯎꯗꯕ꯭ꯔꯥ? ꯅꯨꯃꯤꯠꯇꯣ꯫ ꯆꯣꯔꯣꯅ ꯁꯦꯕ ꯐꯪꯖꯕ ꯅꯠꯇꯅ, ꯆꯣꯔꯣꯅ ꯁꯦꯕ ꯐꯪꯖꯕ ꯅꯠꯇꯅ ꯑꯇꯩ ꯀꯔꯤꯁꯨ ꯄꯥꯝꯗꯦ꯫ ꯌꯥꯔꯦ, ꯆꯠꯂꯣꯁꯦ꯫ ꯅꯤꯡꯒꯣꯡꯗ ꯆꯣꯔꯣꯅ ꯁꯦꯕ, ꯐꯖꯔꯦ꯫ ꯅꯤꯡꯒꯣꯡꯗ ꯆꯤꯔꯣꯅ ꯁꯦꯕ ꯐꯪꯖꯕ ꯅꯠꯇꯅ꯫ ꯌꯥꯔꯦ ꯍꯥꯏꯕꯅꯤ, ꯅꯨꯡꯁꯥ꯫ ꯁꯥꯏꯍꯦ ꯐꯖꯅ꯫ Oh my God. ꯃꯌꯥꯝ ꯆꯦꯡ ꯈꯩꯕ ꯂꯣꯏꯈ꯭ꯔꯦꯀꯣ꯫ ꯆꯦꯡ ꯈꯩꯕ ꯂꯣꯏꯔꯒ ꯑꯃꯨꯛꯀ ꯑꯃꯨꯛ ꯎꯁꯣꯏ ꯍꯧꯖꯤꯛ ꯁꯣꯏꯔꯤꯅꯦ꯫ ꯑꯩꯈꯣꯏ ꯗꯥꯅ ꯑꯩꯈꯣꯏ ꯂꯥꯡꯂꯦꯟ ꯁ꯭ꯀꯨꯜꯗ ꯊꯤꯜꯂꯨꯕꯒꯤ ꯍꯜꯂꯛꯄꯗ ꯎꯁꯣꯏ ꯌꯣꯜꯂꯝꯃꯤ ꯍꯥꯏꯅ ꯂꯧꯔꯛꯑꯦꯕꯀꯣ꯫ ꯑꯩꯗꯤ ꯎꯁꯣꯏ ꯌꯥꯝ ꯄꯥꯝꯃꯦ꯫ ꯑꯗꯨꯗꯨꯅ ꯑꯩꯈꯣꯏ ꯗꯥꯁꯤꯅ ꯑꯗꯨꯝ ꯆꯠꯊꯣꯛ ꯆꯠꯁꯤꯟꯗ ꯎꯁꯣꯏꯁꯤꯕꯨ ꯌꯣꯜꯂꯝꯃꯕ ꯑꯗꯨꯝ ꯇꯥꯡꯉꯁꯨ ꯍꯣꯡꯉꯁꯨ ꯑꯗꯨꯝ ꯂꯧꯕꯤꯔꯛꯑꯦꯕꯀꯣ꯫ ꯎꯁꯣꯏꯒꯤ ꯑꯥꯏꯇꯦꯝ ꯄꯨꯝꯅꯃꯛ ꯂꯣꯏ ꯄꯥꯝꯃꯤ꯫ ꯎꯁꯣꯏ ꯏꯔꯣꯝꯕ, ꯑꯗꯩꯗꯤ ꯎꯇꯤꯗ ꯎꯁꯣꯏ ꯍꯥꯞꯄ, ꯑꯗꯒꯤ ꯉꯥꯒ ꯎꯁꯣꯏꯒ ꯊꯣꯡꯕ, ꯂꯣꯏꯅ ꯄꯥꯝꯃꯤ ꯍꯥꯏꯇꯥꯔꯦ꯫ ꯎꯁꯣꯏꯅꯤꯕꯨ ꯍꯥꯏꯔꯗꯤ ꯑꯩꯒꯤꯗꯤ ꯂꯣꯏꯔꯦ꯫ ꯑꯗꯨꯅ ꯎꯁꯣꯏꯁꯦ ꯑꯃ ꯏꯔꯣꯜꯂꯅꯤ, ꯁꯧꯒ꯭ꯔꯤ ꯑꯃ ꯐꯨꯠꯀꯅꯦꯕꯀꯣ꯫ ꯑꯗꯣ ꯎꯁꯣꯏꯁꯦ ꯍꯥꯟꯅꯗꯤ ꯁꯣꯏꯕꯒ ꯍꯩꯔꯝꯄꯣꯟꯇꯦꯗ꯫ ꯍꯧꯖꯤꯛꯇꯤ ꯑꯗꯨꯝ ꯌꯨꯝ ꯍꯥꯏꯗꯣ ꯄꯥꯜꯂꯕꯅꯤꯅꯀꯣ, ꯑꯗꯨꯝ ꯍꯩꯅꯕ ꯍꯩꯅꯕ ꯑꯗꯨꯝ ꯍꯣꯠꯅꯕꯗ ꯑꯗꯨꯝ ꯉꯝꯈ꯭ꯔꯦ꯫ ꯑꯗꯨꯅ ꯊꯕꯛ ꯍꯥꯏꯕꯁꯤꯗꯤꯀꯣ, ꯅꯨꯄꯤ ꯑꯣꯏꯕꯒꯤ ꯊꯕꯛꯁꯤꯗꯤ ꯀꯩ ꯍꯥꯏꯅꯤ, ꯇꯨꯝ ꯍꯦꯛ ꯍꯧꯒꯠꯂꯛꯄꯗꯒꯤ ꯂꯣꯏꯕ ꯈꯝꯕ ꯅꯥꯏꯗꯦꯀꯣ꯫ ꯆꯥꯅꯕꯒꯤꯕꯨ ꯑꯣꯏꯔꯣ, ꯑꯉꯥꯡꯒꯤ ꯁꯦꯕꯥꯒꯤꯕꯨ ꯑꯣꯏꯔꯣ, ꯐꯤꯁꯨ ꯐꯤꯖꯥꯝꯒꯤꯕꯨ ꯑꯣꯏꯔꯣꯀꯣ, ꯂꯣꯏꯕ ꯈꯝꯕ ꯅꯥꯏꯗꯦ꯫ ꯑꯗꯣ ꯑꯗꯨꯝ ꯃꯈꯥ ꯇꯥꯅ ꯌꯦꯡꯃꯤꯟꯅꯔꯁꯤꯀꯣ꯫ ꯂꯪꯇ꯭ꯔꯤꯛ ꯂꯪꯉꯤꯕ ꯑꯩꯉꯣꯟꯗ ꯅꯨꯡꯁꯤꯒꯤ ꯅꯨꯡꯁꯥꯁꯤꯗ ꯁꯧꯒ꯭ꯔꯤ ꯍꯧ ꯖꯣꯏꯟ ꯊꯥꯔꯤ ꯃꯌꯥꯝꯁꯦ꯫ ꯁꯦ ꯏꯕꯦꯝꯃ, ꯁꯦ ꯂꯥꯡꯂꯦꯟ ꯇꯣꯝꯕꯤ, ꯁꯦ ꯃꯆꯥ ꯏꯕꯦꯝꯃ, ꯐꯥꯔꯨꯛ ꯃꯥꯟꯕꯤ꯫ ꯀꯩ ꯃꯥꯟꯕꯤ? ꯐꯥꯔꯨꯛ ꯃꯥꯟꯕꯤ꯫ ꯐꯥꯔꯨꯛ꯫ ꯅꯠꯇꯦ, ꯁꯤꯒꯤ ꯅꯨꯡꯁꯥ ꯂꯪꯇ꯭ꯔꯤꯛ ꯂꯪꯅ ꯂꯪꯕ ꯀꯩꯅꯣꯁꯤꯒꯕꯨ꯫ ꯀꯩꯗꯧꯔꯒꯦ? ꯀꯩꯗꯧꯔꯒꯦ ꯅꯨꯡꯁꯥ ꯊꯣꯛꯑꯒ? ꯃꯤ ꯂꯧꯕꯨꯛꯇ ꯂꯧ ꯂꯤꯡꯉꯤ, ꯅꯃꯥꯟꯅꯕ ꯃꯌꯥꯝ ꯑꯃ ꯁꯕꯣꯠ ꯈꯣꯏꯔꯤ꯫ ꯑꯁꯤꯗꯤ ꯀꯃꯥꯏꯅ ꯇꯧꯕ? ꯅꯃꯥꯟꯅꯕꯤ ꯃꯌꯥꯝꯁꯨ ꯂꯧ ꯂꯤꯡꯉꯤꯅꯦ ꯏꯕꯦꯝꯃ꯫ ꯊꯣꯛ ꯆꯠꯀꯦꯅꯦ, ꯑꯩꯗꯤ ꯆꯠꯀꯦ ꯍꯥꯏꯔꯤꯃꯤ ꯂꯧ ꯂꯤꯡꯕ, ꯅꯪꯅ ꯇꯥꯕ꯭ꯔꯣ? ꯆꯠꯀꯦ, ꯑꯩ ꯂꯤꯡꯉꯨꯒꯦ ꯍꯥꯏꯃꯤ ꯑꯩꯗꯤ꯫ ꯀꯤꯕꯤꯗꯦ ꯑꯩꯈꯣꯏ꯫ ꯍꯣꯏꯅꯦ꯫ ꯅꯨꯡꯁꯥꯗ ꯃꯀꯣꯛꯁꯤꯒ ꯀꯩꯅꯣ, ꯃꯅꯥꯇꯣꯟ ꯃꯈꯨꯟꯁꯤꯒ ꯎꯐꯨꯟ ꯃꯇꯦꯠ ꯑꯃ ꯇꯥ ꯌꯥꯗꯦ, ꯑꯗꯩꯗꯤ ꯃꯀꯣꯛꯁꯤ ꯏꯁꯤꯡ ꯐꯨꯇꯥ ꯑꯃ ꯇꯥ ꯌꯥꯗꯦ꯫ ꯍꯥꯛꯊꯤꯡꯅ ꯀꯩꯅꯣꯒꯤ ꯔꯥꯖꯙꯥꯅꯤ ꯑꯦꯛꯁꯄ꯭ꯔꯦꯁ ꯑꯗꯨꯃꯥꯏꯅ ꯁꯥꯡꯉꯤ꯫ ꯑꯣ, ꯑꯗꯨꯅꯅꯦ ꯑꯩꯈꯣꯏ ꯑꯩꯅ ꯍꯥꯏꯖꯔꯤꯁꯦ, ꯅꯥꯒꯟꯗꯒꯤ ꯁꯥꯏꯅꯁꯁꯦ ꯄꯥꯏꯔꯝꯗ꯭ꯔꯗꯤꯅꯦ, ꯑꯁꯤ ꯄ꯭ꯔꯤꯊꯤꯕꯤ ꯖꯣꯏ ꯇꯧꯒꯦ ꯍꯥꯏꯅꯤ꯫ ꯑꯁꯤꯒꯤ ꯅꯨꯡꯁꯥꯁꯦ ꯀꯩꯅꯣ? ꯀꯦꯁꯟꯅꯔꯗꯅ ꯄꯥꯈꯪ ꯃꯆꯥꯔꯣ ꯅꯪꯕꯨ ꯍꯧꯖꯤꯛ? ꯍꯥ? ꯅꯨꯄꯤ ꯊꯤꯈꯤꯗꯣꯔꯤꯕꯣ ꯑꯅꯧꯕ? ꯍꯧꯖꯤꯛꯅꯤ ꯀꯦꯒꯗꯗꯤ, ꯍꯧꯖꯤꯛꯅꯤ ꯀꯦꯒꯗꯗꯤ꯫ ꯁꯝꯁꯦ ꯁꯥꯡꯉꯦ, ꯁꯝꯁꯦ ꯁꯥꯡꯉꯦ꯫ ꯀꯛꯇꯕ ꯌꯥꯔꯔꯣꯏ꯫ ꯃꯌꯥꯝ, ꯑꯩꯅ ꯎꯁꯣꯏ ꯉꯁꯥꯏꯗꯒꯤ ꯁꯣꯏꯕꯗꯣ ꯁꯦ ꯂꯣꯏꯔꯦ ꯑꯗꯨꯝ꯫ ꯈꯣꯡ ꯈꯨꯗꯤꯡ ꯇꯧꯁꯦ꯫ ꯎꯁꯣꯏꯗꯣ ꯁꯤꯒ ꯂꯣꯏꯔꯦ꯫ ꯑꯗꯣ ꯑꯩꯒꯤ ꯃꯅꯤꯡꯗ ꯂꯩꯔꯤꯕ ꯀꯩꯅꯣ ꯃꯌꯥꯝꯁꯦ ꯑꯩꯒꯤ ꯀꯩꯅꯣꯅꯤ ꯁꯤꯁꯦ, ꯁ꯭ꯇꯣꯟꯒꯤꯅꯤ, ꯁ꯭ꯇꯣꯟ ꯉꯥꯛꯇꯅꯤ ꯁꯤ ꯃꯌꯥꯝꯁꯦꯀꯣ꯫ ꯀꯩꯅꯣ ꯇꯧꯕꯒꯤ ꯑꯩꯒꯤ ꯕ꯭ꯂꯥꯎꯁꯇ ꯇꯣꯞꯇ ꯑꯩꯅ ꯋꯥꯔꯛ ꯇꯧꯕꯗꯣ, ꯍꯦꯟ ꯋꯥꯔꯛ ꯇꯧꯕꯗꯣ, ꯑꯗꯨꯒꯤ ꯁ꯭ꯇꯣꯟꯗꯣ ꯉꯥꯛꯇꯅꯤ꯫ ꯑꯩ ꯏꯃꯨꯡꯗ ꯄꯨꯁꯟꯗ꯭ꯔꯦꯕꯀꯣ꯫ ꯁꯤ ꯁꯣꯐꯥꯁꯤꯃ ꯄꯨꯔꯥ ꯃꯣꯏꯒꯤ ꯑꯣꯏꯅ ꯊꯝꯈ꯭ꯔꯕꯅꯤ꯫ ꯀꯩꯒꯤꯅꯣ ꯍꯥꯏꯗꯤ ꯑꯩ ꯁꯤ ꯃꯐꯝꯁꯤꯒ ꯐꯝꯃꯒꯅꯦꯕ ꯑꯩꯅ ꯅꯨꯡꯗꯥꯡꯗ ꯑꯣꯏꯔꯣ, ꯅꯨꯡꯊꯤꯟꯗ ꯑꯣꯏꯔꯣ, ꯑꯩꯅ ꯍꯦꯟ ꯋꯥꯔꯛ ꯇꯧꯔꯤꯁꯦꯀꯣ꯫ ꯑꯩꯈꯣꯏ ꯗꯥ ꯃꯅꯥꯛꯇ ꯐꯝꯃꯒ ꯐꯦꯟ ꯊꯥꯔꯒ ꯋꯥꯔꯤ ꯋꯥꯇꯥꯏ ꯁꯥꯟꯅꯔꯒ ꯅꯣꯛꯅ ꯈꯣꯠꯅ ꯑꯩꯈꯣꯏꯕꯥꯅꯤꯁꯦ ꯁꯤꯒ ꯁꯤꯒ ꯇꯧꯔꯒꯀꯣ꯫ ꯑꯗꯨꯗꯨꯅ ꯁꯤꯒ ꯁꯨꯝ ꯊꯝꯃꯦ, ꯄꯔꯃꯥꯅꯦꯟ ꯑꯣꯏꯅ ꯊꯝꯈ꯭ꯔꯕꯅꯤ ꯁꯤꯁꯦ꯫ ꯑꯗꯨꯅ ꯁꯤꯒ ꯂꯩꯔꯤ ꯃꯌꯥꯝꯁꯦ, ꯁ꯭ꯇꯣꯟ ꯃꯌꯥꯝꯁꯦ꯫ ꯑꯗꯣ ꯁꯤꯗ ꯂꯩꯔꯦ ꯎꯁꯣꯏꯗꯣ ꯑꯩꯅ ꯁꯣꯏꯔꯦ꯫ ꯑꯁꯤꯁꯤꯅ ꯑꯩꯈꯣꯏꯒꯤ ꯃꯅꯤꯡ ꯇꯥꯕꯗꯣ, ꯎꯁꯣꯏꯗꯣ ꯑꯩꯈꯣꯏꯒꯤ ꯍꯧꯖꯤꯛ ꯍꯧꯖꯤꯛ ꯐ꯭ꯔꯦꯁ ꯎꯁꯣꯏ ꯑꯣꯏꯕꯅꯤꯅꯀꯣ, ꯃꯅꯤꯡ ꯐꯥꯎ ꯂꯧꯕ ꯌꯥꯏꯑꯕꯀꯣ, ꯑꯃꯐꯥꯎ ꯍꯨꯟꯗꯣꯛꯅꯗ꯭ꯔꯦꯕꯀꯣ꯫ ꯑꯁꯤꯁꯤꯅ ꯕꯣꯌꯥꯝꯗ ꯍꯥꯟꯖꯜꯂꯒ ꯊꯝꯗꯣꯏꯕ, ꯍꯥꯏꯗꯤ ꯍꯌꯦꯡꯋꯥꯏ ꯆꯥꯅꯕꯒꯤꯀꯣ, ꯐꯪꯉꯛꯇ꯭ꯔꯀꯥꯟꯗ ꯆꯥꯅꯕꯒꯤ꯫ ꯑꯗꯒꯤꯗꯤ ꯁꯤꯅ ꯍꯧꯖꯤꯛ ꯍꯧꯖꯤꯛ ꯏꯔꯣꯟꯗꯣꯏꯅꯤ꯫ ꯁꯧꯒ꯭ꯔꯤ ꯑꯃ ꯐꯨꯠꯂꯒꯦ, ꯁꯤꯃ ꯏꯔꯣꯜꯂꯒꯦ, ꯑꯗꯩ ꯄꯥꯛꯅꯝ ꯑꯃ ꯇꯧꯅꯤ ꯂꯐꯨꯊ꯭ꯔꯣꯒꯤꯀꯣ, ꯑꯗꯨꯒꯤ ꯄꯥꯛꯅꯝꯗꯨꯁꯨ ꯇꯧꯔꯅꯤ꯫ ꯑꯗꯩꯗꯤ ꯁꯤ ꯀꯩꯗꯧꯅꯤ? ꯆꯥꯛ ꯂꯥꯝꯃꯦ꯫ ꯑꯗꯣ ꯃꯌꯥꯝ ꯆꯥꯛ ꯊꯣꯡꯈ꯭ꯔꯒꯦ, ꯑꯩꯈꯣꯏ ꯗꯥ ꯆꯥꯛ ꯂꯥꯝꯃꯦ ꯍꯥꯏ꯫ ꯑꯩꯅ ꯌꯦꯡꯉꯤꯁꯦ ꯀꯗꯣꯟꯗꯅꯣ? ꯗꯥ ꯍꯣꯏꯒ, ꯗꯥ ꯅꯪꯁꯦ ꯂꯣꯏ ꯑꯩꯈꯣꯏ ꯗꯥ ꯑꯩꯒ ꯃꯨꯕꯩ ꯆꯥꯡꯁꯦ ꯌꯦꯡꯉꯨ꯫ ꯑꯩꯁꯨ ꯃꯨꯔꯕꯅꯤ ꯐꯖꯅ, ꯑꯩꯁꯨ ꯉꯧꯔꯤ ꯅꯠꯇꯦꯗ, ꯃꯨꯕꯅ ꯂꯣꯏꯔꯕꯅꯤ꯫ ꯑꯗꯣ ꯃꯌꯥꯝ ꯆꯥꯛ ꯊꯣꯡꯉꯨꯔꯒꯦꯀꯣ, ꯑꯗꯨꯒ ꯍꯣꯔꯦꯟ ꯌꯦꯡꯍꯜꯂꯛꯀꯦ꯫ ꯊꯦꯡꯉꯥ! ꯃꯌꯥꯝ ꯂꯦꯕꯨ ꯃꯦꯠꯄ ꯂꯩꯔꯦ ꯁꯤꯒ꯫ ꯂꯦꯕꯨ ꯃꯦꯠꯄꯁꯤ ꯆꯍꯤ ꯀꯌꯥꯒꯤ ꯃꯇꯨꯡꯗ ꯆꯥꯗꯣꯏꯅꯣ ꯑꯩꯁꯤꯕꯣ? ꯀꯨꯏꯔꯦ ꯂꯦꯕꯨ ꯃꯦꯠꯄ ꯆꯥꯗꯕꯀꯣ꯫ ꯂꯩꯁꯥꯔꯤꯉꯩ ꯃꯇꯝꯗꯗꯤ ꯑꯁ ꯑꯩꯅ ꯆꯥꯔꯝꯕ ꯂꯦꯕꯨ ꯃꯦꯠꯄ, ꯑꯩꯅ ꯆꯥꯔꯝꯕꯁꯤꯗꯤ ꯍꯥꯏ ꯀꯥꯟꯅꯗꯦ, ꯃꯄꯨꯝ ꯃꯄꯨꯝꯅꯦ ꯆꯥꯔꯤꯁꯦ꯫ ꯍꯧꯖꯤꯛꯇꯤ ꯉꯝꯗ꯭ꯔꯦ, ꯉꯁꯤ ꯇ꯭ꯔꯥꯏ ꯇꯧꯒꯦꯀꯣ꯫ ꯀꯨꯏꯔꯦ ꯆꯥꯗꯕ꯫ ꯏꯆꯥꯅꯨꯄꯤꯅ ꯀꯩꯅꯣ ꯇꯧꯕ, ꯃꯦꯠꯂ ꯄꯨꯊꯣꯔꯛꯏꯅꯦꯕꯀꯣ꯫ ꯃꯥꯁꯨ ꯆꯥꯔꯤ꯫ ꯍꯩ ꯌꯥꯝ ꯄꯥꯝꯃꯦ ꯏꯆꯥꯅꯨꯄꯤꯁꯦ꯫ ꯑꯝꯇ ꯆꯥꯒꯦꯍꯦ ꯃꯌꯥꯝ꯫ ꯑꯣ ꯃꯥꯏ ꯒꯣꯗ꯫ ꯇꯤꯟꯒꯁꯦ ꯆꯥꯗꯒꯤ ꯇꯤꯟ ꯇꯥꯔꯤꯅꯤꯀꯣ ꯑꯩꯁꯦ꯫ ꯁꯦ꯫ ꯑꯣꯏꯃꯥ꯫ ꯁꯤꯟꯗꯦ ꯃꯣꯏꯒꯤꯗꯣ꯫ ꯉꯁꯥꯏꯕꯨ ꯀꯨꯝꯃꯤꯅꯦ꯫ ꯑꯩꯈꯣꯏ ꯗꯥꯁꯤꯒ ꯇꯨꯝꯃꯤꯕꯀꯣ, ꯇꯨꯝꯕ ꯌꯥꯗ꯭ꯔꯦ ꯍꯥꯏꯌꯦ ꯑꯩꯅ ꯆꯥꯕꯁꯤꯒ꯫ ꯇꯤꯟ ꯌꯣꯠꯂꯤꯔꯥ? ꯍꯗ? ꯇꯤꯟ ꯌꯣꯠꯂꯤꯔꯥ? ꯇꯤꯟ ꯇꯥꯔꯦ꯫ ꯂꯥꯎ ꯍꯥꯏꯕ꯫ ꯍꯧꯒꯠꯂꯣ ꯀꯩꯅꯣ, ꯀꯩꯅꯣ꯫ ꯃꯁꯨꯡ ꯑꯝꯇ ꯆꯥ, ꯂꯥꯎ꯫ ꯍꯩꯅꯗꯦꯕ, ꯑꯩ ꯆꯥꯛ ꯀꯨꯝꯃꯦꯕ, ꯑꯩ ꯇꯤꯟ ꯆꯥꯕ, ꯑꯩ ꯆꯥ ꯌꯥꯔꯣꯏ꯫ ꯍꯩ ꯆꯥꯕ ꯆꯥꯅꯤꯡꯗ꯭ꯔꯕ ꯃꯤꯗꯨꯗꯤ ꯁꯤꯒꯗꯕꯅ ꯆꯠꯂꯦ ꯍꯥꯏꯕꯅꯤ꯫ ꯍꯣꯏ꯫ ꯀꯤꯍꯟꯕꯁꯤꯗꯤ꯫ ꯑꯩ ꯏꯆꯥꯅꯨꯄꯤꯅ ꯄꯥꯝꯕ ꯍꯩ꯫ ꯇꯥꯁꯨ ꯊꯝꯕꯤꯔꯝꯗ꯭ꯔꯕꯣ? ꯊꯣꯡꯉꯣ꯫ ꯁꯅꯥꯅꯨ! ꯁꯅꯥꯅꯨ! ꯇꯨꯏꯁꯟ ꯆꯠꯂꯣꯏꯗ꯭ꯔꯣ ꯃꯥ? ꯆꯠꯂꯤꯅꯣ? ꯅꯨꯡꯗꯥꯡ ꯇꯧꯗꯣꯏꯔꯣ ꯑꯗꯨꯒꯩ? ꯍꯥꯎꯕꯅ꯫ ꯑꯩ ꯅꯨꯃꯤꯠꯀꯤ ꯃꯤꯔꯦꯝꯅꯤꯕꯣ ꯁꯤꯗꯤ꯫ ꯑꯩꯅ ꯂꯦꯕꯨ ꯁꯨꯃꯥꯏꯅ ꯆꯥꯕꯁꯦ, ꯁꯤ ꯈ꯭ꯋꯥꯏ ꯇꯟꯕ ꯑꯃ ꯀꯩꯅꯣ ꯈꯪꯕ꯭ꯔꯥ? ꯏꯁꯤꯡ ꯊꯛꯑꯅꯦꯕ ꯉꯥꯏꯇ꯫ ꯅꯍꯥꯟ ꯆꯥꯛ ꯆꯥꯅꯤꯡꯉꯔꯣꯏꯕ ꯁꯤꯅ꯫ ꯒꯦꯁ ꯀꯥꯈꯠꯂ ꯂꯩꯔꯅꯦꯕꯀꯣ꯫ ꯑꯗꯨꯗꯪꯅꯤ ꯆꯥꯅꯤꯡꯗꯕ꯫ ꯃꯌꯥꯝꯗꯤ ꯐꯈ꯭ꯔ ꯄꯣꯠꯅꯤ, ꯚꯤꯇꯥꯃꯤꯟ ꯁꯤ ꯌꯥꯎꯔꯤꯅꯤ ꯂꯦꯕꯨꯗ꯫ ꯂꯦꯕꯨꯁꯤꯅ ꯚꯤꯇꯥꯃꯤꯟ ꯁꯤ, ꯁꯤꯅꯤ ꯆꯥꯏ꯫ ꯂꯥꯎ꯫ ꯂꯥꯛꯑꯣꯕ꯫ ꯌꯥꯗꯦ, ꯆꯠꯂꯣ꯫ ꯍꯥ, ꯍꯥꯎꯅ? ꯂꯥꯛꯑꯣ, ꯃꯦꯠꯀꯦ꯫ ꯑꯩ ꯆꯥꯅꯤꯡꯗꯦ꯫ ꯏꯁ, ꯇꯨꯝꯕꯕꯨ ꯃꯣꯏꯅ ꯆꯥꯕꯁꯨ ꯇꯨꯝ ꯇꯨꯝꯅ꯫ ꯅꯁꯛꯇꯨ ꯈꯔ ꯖꯒꯣꯏ ꯌꯦꯡꯍꯟꯒꯦ꯫ ꯑꯩꯁ, ꯑꯩꯁ, ꯂꯧꯒꯦ, ꯂꯧꯒꯦ, ꯂꯧꯒꯦ꯫ ꯆꯥ ꯍꯥꯎꯕꯅꯦ꯫ ꯃꯤ ꯐꯤꯗꯒ ꯇꯩꯁꯜꯂꯨꯅꯤ꯫ ꯐꯤ ꯇꯨꯕ ꯂꯩꯗꯤ ꯇꯩꯁꯜꯂꯨꯅꯤꯀꯣ, ꯅꯈꯨꯠꯇꯣ꯫ ꯍꯥꯎꯏꯕꯣ꯫ ꯈꯨꯍꯥꯎ ꯑꯃꯅꯦ꯫ ꯃꯁꯤꯗ ꯃꯤꯠꯇ ꯅꯠꯇꯦꯅꯦ, ꯂꯣꯏꯅ ꯁꯤꯡꯉꯤꯁꯤꯗꯤ ꯌꯥꯝ꯫ ꯍꯥꯎꯋꯦ꯫ ꯑꯣꯏꯃꯥ꯫ ꯍꯣꯏ, ꯆꯥꯛ ꯆꯥ ꯌꯥꯔꯔꯣꯏ꯫ ꯆꯥꯛ ꯀꯨꯝꯗꯣꯏꯕ꯫ ꯅꯨꯃꯤꯠ ꯀꯩꯗꯧꯅꯤ ꯑꯩꯗꯤ? ꯑꯩꯈꯣꯏꯗꯤ ꯑꯍꯟ ꯑꯣꯏꯁꯜꯂꯦ, ꯌꯥꯗꯦꯕꯀꯣ, ꯖꯥ ꯀꯨꯝꯕ ꯈꯣꯠꯄ ꯇꯧꯔꯦꯕ ꯌꯥꯝꯅ꯫ ꯀꯨꯝꯗꯦ ꯑꯩꯒꯤꯗꯤ꯫ ꯅꯣꯏ ꯑꯉꯥꯡ ꯑꯣꯏꯔꯤ ꯀꯨꯝꯈꯤꯔꯣꯏꯅꯦ꯫ ꯁꯤꯟꯕ ꯁꯤꯟꯗꯦ ꯑꯩꯗꯤ꯫ ꯑꯩꯈꯣꯏ ꯅꯍꯥꯟ ꯑꯗꯨꯃꯥꯏꯅ ꯇꯧꯋꯦ꯫ ꯃꯣꯔꯣꯛꯁꯦ ꯈꯔ ꯌꯥꯝꯃꯒ ꯍꯥꯎꯋꯤ꯫ ꯈꯔ ꯈꯤꯇꯪ ꯍꯥꯎꯋꯦꯅ꯫ ꯃꯆꯨ ꯍꯥꯏꯔꯗꯤ ꯑꯗꯨꯒꯤ ꯈꯔ ꯌꯥꯝ ꯍꯥꯞꯆꯤꯜꯂꯦ꯫ ꯍꯥꯎꯋꯦ꯫ ꯍꯥꯎꯁꯨ ꯍꯥꯎꯋꯦꯕ꯫ ꯍꯥꯎꯁꯨ ꯍꯥꯎꯋꯦꯕ꯫ ꯁꯤꯜꯁꯨ ꯁꯤꯜꯂꯤꯕ ꯇꯧꯔꯤꯁꯦ꯫ ꯃꯣꯔꯣꯛ ꯈꯨꯁꯥꯁꯤꯒ ꯄꯩꯗꯨꯅ ꯍꯥꯎꯋꯦ꯫ ꯐꯖꯅ ꯍꯥꯎꯋꯦ꯫ ꯖꯨꯠ ꯆꯥꯡ ꯆꯥꯅ ꯄꯨꯊꯣꯛꯏ ꯏꯆꯥꯅꯨꯄꯤꯁꯦ꯫ ꯃꯌꯥꯝ, ꯑꯩ ꯃꯁꯝꯁꯦ ꯌꯥꯝ ꯁꯥꯡꯉꯦꯕꯀꯣ꯫ ꯑꯩꯈꯣꯏ ꯗꯥꯅ ꯁ꯭ꯋꯥꯏ ꯌꯧꯔꯦ ꯃꯁꯝꯁꯦ꯫ ꯑꯩꯈꯣꯏ ꯗꯥꯅ ꯑꯩ ꯁꯝꯁꯦ ꯈ꯭ꯋꯥꯡ ꯑꯝꯇꯪ ꯌꯧꯍꯜꯂꯨ, ꯃꯥ ꯑꯝꯇ ꯌꯦꯡꯖꯒꯦ ꯍꯥꯏ꯫ ꯑꯗꯨꯒꯤ ꯈ꯭ꯋꯥꯡ ꯌꯧꯕ ꯅꯪꯗꯕ꯭ꯔꯥ ꯈꯪꯗꯦ, ꯀꯛꯊꯠꯅꯤꯡꯕꯅ ꯂꯣꯏꯔꯦ꯫ ꯑꯩ ꯂꯥꯏꯐꯀꯤ ꯑꯍꯥꯟꯕꯅꯦ ꯗꯥ꯫ ꯂꯩꯁꯥꯕꯤ ꯁꯨꯝ ꯍꯦꯛ, ꯍꯥꯏꯗꯤ, ꯍꯦꯛ ꯑꯩꯅ ꯒ꯭ꯌꯥꯟ ꯇꯥꯔꯛꯄꯗꯩꯅꯦ, ꯁꯨꯝ ꯁꯝ ꯁꯥꯡꯉꯛꯏꯁꯦ, ꯁꯤꯐꯥꯎ ꯁꯥꯡꯖꯔꯤꯁꯦ꯫ ꯅꯪ ꯁꯥꯡꯍꯜꯂꯨꯕ, ꯑꯩ ꯁꯥꯡꯍꯜꯂꯦ ꯅꯪꯗ꯫ ꯀꯥꯏꯗꯅ ꯀꯛꯂꯛꯏꯕ, ꯍꯥ? ꯑꯩ ꯁꯥꯡꯍꯜꯂꯣ ꯍꯥꯏꯗꯣ ꯐꯖꯕꯒꯤ ꯅꯠꯇꯦꯗ꯫ ꯁꯃꯥꯡ ꯊꯪꯅꯕ ꯑꯣꯏꯅ ꯁꯝ ꯌꯣꯟꯒꯦꯅ꯫ ꯀꯩ ꯍꯥꯏꯕ? ꯀꯩ ꯍꯥꯏꯕ? ꯀꯩ ꯍꯥꯏꯕ? ꯀꯩ ꯍꯥꯏꯕ? ꯑꯝꯇ ꯍꯥꯏꯌꯨꯅꯦ꯫ ꯑꯩꯅ ꯁꯥꯡꯍꯜꯂꯣ ꯍꯥꯏꯗꯣ ꯐꯖꯕꯒꯤꯒ ꯅꯠꯇꯦꯕ꯫ ꯁꯃꯥꯡ ꯊꯣꯡꯂꯒ ꯁꯝꯗꯣ ꯌꯥꯝ ꯇꯥꯡꯉꯦ ꯍꯥꯏꯕꯅꯦꯕ꯫ ꯑꯩꯅ ꯑꯩꯉꯣꯟꯗ ꯄꯛꯆꯕ ꯌꯦꯡꯕꯒꯤ ꯑꯣꯏ ꯃꯥꯜꯂꯦ ꯈꯜꯂꯒ꯫ ꯑꯩꯈꯣꯏ ꯗꯥꯏ ꯈꯨꯃꯨꯁꯦꯕꯣ꯫ ꯑꯩ ꯍꯧꯖꯤꯛ ꯉꯥꯛꯇ ꯄꯄꯥ ꯂꯩ꯫ ꯍꯟꯗꯛ ꯆꯥꯕꯒꯤ ꯑꯩꯈꯣꯏ ꯗꯥꯗ ꯃꯨꯁꯜꯂꯕꯅꯤ ꯍꯟꯗꯛ꯫ ꯃꯣꯏꯁꯨ ꯌꯥꯔꯦ꯫ ꯀꯩ? ꯍꯥ? ꯀꯩ? ꯑꯩꯅ ꯐꯖꯔꯗꯤ ꯐꯔꯛ ꯇꯥꯔꯣꯏꯗ꯭ꯔꯣ? ꯃꯨꯁꯨ ꯌꯥꯔꯦ꯫ ꯑꯗꯨ ꯊꯤꯔꯕꯅꯤꯅ꯫ ꯍꯪꯆꯤꯠ ꯑꯩꯒꯤ ꯕꯥꯔꯗꯦꯅꯤꯅ꯫ ꯀꯩꯅꯣ ꯆꯥꯏꯅꯣ? ꯀꯃꯥꯏꯅ ꯂꯥꯎꯊꯣꯛꯏꯅꯦ? ꯀꯩꯅꯣ ꯆꯥꯏꯅꯣ? ꯀꯥꯎꯗꯦ, ꯑꯩ ꯍꯧꯖꯤꯛꯇꯤ ꯈꯪꯉꯦ꯫ ꯀꯦꯛ ꯁꯦꯝꯒ꯭ꯔꯁꯦ ꯍꯥꯏꯔꯣ? ꯆꯠꯂꯨꯁꯦ, ꯈꯣꯏꯔꯣ꯫ ꯗꯦꯠꯀ ꯗꯤꯒ ꯇꯥꯔꯤꯃꯤꯅꯦ꯫ ꯑꯊꯣꯛꯄꯅ ꯇꯥꯔꯤꯃꯤꯅꯦ꯫ ꯍꯨ ꯆꯥꯅꯕ ꯄꯩꯁꯥ ꯂꯩꯇꯦ꯫ ꯀꯩ ꯍꯥꯏꯕ? ꯍꯨ ꯆꯥꯅꯕ ꯄꯩꯁꯥ ꯂꯩꯇꯦ ꯍꯥꯏꯕ, ꯂꯨꯕꯒꯤ꯫ ꯍꯨ ꯆꯥꯅꯕ ꯄꯩꯁꯥ ꯂꯩꯇꯦ꯫ ꯑꯩ ꯀꯦꯛ ꯆꯥꯒꯦ, ꯅꯪ ꯍꯨ ꯆꯥꯎ꯫ ꯅꯨꯡꯁꯤꯕꯩ ꯆꯥꯡꯁꯦ ꯑꯩꯉꯣꯟꯗ ꯃꯥꯅ꯫ ꯌꯥꯝ ꯍꯥꯎꯕꯅ꯫ ꯅꯨꯡꯁꯤꯕꯩ ꯆꯥꯡꯁꯦ ꯑꯩꯉꯣꯟꯗ ꯃꯥꯅ꯫ ꯅꯪ ꯆꯥꯅꯤꯡꯉꯗꯤ ꯍꯨ ꯆꯥꯎ꯫ ꯑꯩꯁꯦ ꯍꯥꯠꯇꯣꯛꯅꯤꯡꯉꯕꯣ ꯅꯪ? ꯑꯩꯁꯦ ꯍꯥꯠꯇꯣꯛꯅꯤꯡꯉꯕ ꯍꯥꯏꯕ? ꯑꯩꯁꯦ ꯍꯥꯠꯇꯣꯛꯅꯤꯡꯉꯕꯣ? ꯑꯩꯁꯦ ꯍꯥꯠꯇꯣꯛꯅꯤꯡꯉꯕꯣ? ꯅꯇꯨ ꯑꯇꯣꯝꯕꯤ ꯊꯤꯒꯦ ꯍꯥꯏꯔꯣ? Oh my gosh. ꯅꯪꯅ ꯈꯟꯖꯔꯤꯁꯦ ꯅꯪꯁꯦ ꯌꯥꯝ ꯐꯖꯕ ꯃꯤꯅꯤ, ꯑꯩꯁꯦ ꯍꯥꯠꯇꯣꯛꯑꯒ ꯅꯪꯁꯦ ꯅꯇꯨ ꯑꯇꯣꯝꯕꯤ ꯐꯖꯕ ꯑꯃ ꯐꯪꯒꯅꯤ ꯁꯤꯅꯤꯅꯦ꯫ ꯍꯥ? ꯈꯨꯝꯗ꯭ꯔꯦ ꯁꯦ ꯍꯧꯖꯤꯛ꯫ ꯄꯣꯏꯟꯗ ꯋꯥꯁꯦ ꯉꯥꯡꯉꯕꯅꯤꯅ ꯈꯨꯝꯗ꯭ꯔꯦꯕ꯫ ꯑꯩꯈꯣꯏ ꯃꯆꯥ ꯊꯣꯏꯕꯤꯁꯦ ꯐꯖ ꯆꯥꯏ꯫ ꯑꯣꯛꯑꯕ? ꯑꯣꯛꯇ꯭ꯔꯤꯕ? ꯑꯣꯛꯇꯦ꯫ ꯑꯣꯛꯇ꯭ꯔꯣ? ꯑꯣꯛꯇ꯭ꯔꯣ? ꯂꯦꯃꯣꯟ ꯈꯔ ꯄꯨꯔꯛꯇ꯭ꯔꯣ? ꯑꯩ ꯌꯥꯝ ꯆꯥꯔꯣꯏ꯫ ꯋꯥꯅꯤ ꯄꯨꯔꯛ꯫ ꯑꯣꯛ ꯆꯥꯊꯣꯛꯄꯗꯅ ꯐꯕꯅꯤ꯫ ꯃꯌꯥꯝ, ꯉꯁꯤꯒꯤ ꯑꯩꯒꯤ ꯕ꯭ꯂꯣꯒꯁꯦ ꯃꯇꯥꯡ ꯑꯁꯤꯒ ꯂꯣꯏꯁꯤꯟꯖꯔꯒꯦ꯫ ꯌꯥꯝꯅ ꯁꯥꯡꯉꯁꯨ ꯃꯌꯥꯝꯅ ꯌꯦꯡꯅꯤꯡꯉꯣꯏꯀꯣ꯫ ꯑꯗꯣ ꯑꯗꯨꯝ ꯑꯩ ꯅꯣꯡꯃꯒꯤ ꯊꯕꯛ ꯁꯨꯕ ꯈꯣꯠꯄ, ꯌꯨꯝꯒꯤ ꯖꯍꯥ ꯇꯧꯕꯗꯣ ꯑꯗꯨ ꯃꯌꯥꯝꯗꯣ ꯎꯠꯆꯔꯛꯀꯦ꯫ ꯉꯁꯤꯒꯤ ꯑꯣꯏꯅꯗꯤ ꯕꯥꯏ ꯕꯥꯏ ꯃꯌꯥꯝ꯫